ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯁꯥꯀꯣꯛ ꯂꯥꯏ ꯍꯥꯏꯔꯤꯕ ꯋꯥꯔꯤ ꯑꯗꯨꯒꯤ ꯇꯔꯦꯠꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯑꯃꯥꯏꯕ ꯀꯨꯂꯆꯟꯗ꯭ꯔꯗꯣ ꯃꯌꯨꯝꯂꯣꯝꯗ ꯑꯁꯨꯝ ꯂꯥꯛꯄꯅ ꯍꯧꯖꯤꯛꯇꯤ ꯃꯍꯥꯛꯀꯤ ꯃꯌꯨꯝ ꯌꯧꯔꯦ꯫ ꯃꯌꯨꯝ ꯍꯦꯛ ꯌꯧꯕꯒ ꯑꯃꯥꯏꯕ ꯀꯨꯂꯆꯟꯗ꯭ꯔ ꯃꯐꯤ ꯃꯔꯣꯜ ꯂꯣꯏꯁꯤꯜꯂꯤ, ꯑꯗꯨꯒ ꯄꯣꯠ ꯆꯩ ꯈꯔ ꯌꯣꯝꯂꯒ ꯃꯍꯥꯛ ꯌꯨꯝ ꯑꯗꯨꯗꯒꯤ ꯊꯣꯔꯛꯂꯤ꯫ ꯃꯍꯥꯛꯅ ꯆꯠꯀꯗꯧꯔꯤꯕꯁꯤ ꯅꯥꯎꯁꯨꯝꯕꯤ ꯈꯨꯡꯒꯪꯗꯅꯤ꯫ ꯅꯥꯎꯁꯨꯝꯕꯤ ꯈꯨꯡꯒꯪ ꯍꯥꯏꯔꯤꯕ ꯂꯝꯗꯝ ꯑꯗꯨꯗꯅꯤ ꯏꯕꯨꯙꯧ ꯊꯥꯡꯖꯤꯡꯕꯨ ꯇꯥꯏꯅꯕ ꯉꯝꯕ ꯑꯃꯥꯏꯕ ꯁꯣꯔꯥꯔꯦꯜ ꯂꯩꯔꯤꯕꯁꯦ꯫ ꯃꯁꯤꯗꯒꯤ ꯑꯃꯥꯏꯕ ꯀꯨꯂꯆꯟꯗ꯭ꯔꯗꯨ ꯁꯣꯍꯣꯔꯒꯤ ꯄꯨꯡꯐꯝ ꯌꯦꯡꯗꯨꯅ ꯃꯍꯥꯛ ꯌꯨꯝ ꯑꯗꯨꯗꯒꯤ ꯊꯣꯔꯛꯂꯤ꯫ ꯑꯗꯨꯒ ꯑꯔꯥꯛꯄ ꯄꯦꯁꯦꯟꯖꯔ ꯄꯨꯕ ꯒꯥꯔꯤ ꯑꯃꯗ ꯃꯍꯥꯛ ꯀꯥꯈꯠꯇꯨꯅ ꯅꯥꯎꯁꯨꯝꯕꯤ ꯈꯨꯡꯒꯪ ꯇꯝꯅ ꯃꯍꯥꯛ ꯂꯥꯛꯂꯤ꯫ ꯑꯗꯨꯝꯅ ꯃꯍꯥꯛꯅ ꯅꯥꯎꯁꯨꯝꯕꯤ ꯈꯨꯡꯒꯪꯗ ꯆꯠꯈ꯭ꯔꯤꯉꯩ ꯁꯣꯝꯗꯅ ꯀꯝꯗꯧꯔꯤ? ꯑꯃꯥꯏꯕꯤ ꯀꯨꯟꯗꯥꯂꯩꯅ ꯃꯍꯥꯛꯀꯤ ꯌꯨꯝ ꯃꯅꯨꯡ ꯑꯗꯨꯗ ꯋꯥꯟꯊꯗꯨꯅ ꯊꯝꯂꯤꯕ ꯃꯈꯣꯏ ꯃꯉꯥ ꯑꯗꯨꯒꯤ ꯃꯅꯥꯛꯇ ꯆꯪꯁꯤꯜꯂꯛꯂꯒ ꯃꯈꯣꯏ ꯃꯉꯥ ꯑꯗꯨꯗ ꯌꯥꯝꯅ ꯁꯥꯎꯅ ꯌꯦꯡꯉꯤ꯫ ꯑꯗꯨꯒ ꯃꯍꯥꯛꯅ ꯍꯦꯛ ꯍꯦꯛ ꯃꯈꯣꯏ ꯃꯉꯥꯗ ꯐꯨꯔꯤꯕ ꯂꯤꯆꯩ ꯑꯗꯨ ꯄꯨꯊꯣꯔꯛꯇꯨꯅ ꯃꯈꯣꯏ ꯃꯉꯥ ꯑꯗꯨꯕꯨ ꯐꯨꯔꯤ꯫ ꯃꯇꯝ ꯑꯗꯨꯗ ꯃꯈꯣꯏ ꯃꯉꯥ ꯑꯗꯣ ꯆꯩꯅꯥꯗꯤ ꯐꯪꯂꯤꯕꯅꯤꯅ ꯌꯥꯝꯅ ꯀꯟꯅꯗꯤ ꯂꯥꯎꯖꯩ, ꯑꯗꯨꯕꯨ ꯃꯈꯣꯏ ꯃꯆꯤꯟ ꯊꯣꯛꯄ ꯑꯃꯗꯤ ꯃꯤꯀꯞ ꯊꯣꯛꯄꯗꯤ ꯉꯝꯗꯦ꯫ ꯑꯗꯨꯝꯅ ꯇꯧꯔꯤꯉꯩ ꯃꯇꯝ ꯑꯗꯨꯗ ꯑꯃꯥꯏꯕꯤ ꯀꯨꯟꯗꯥꯂꯩꯒꯤ ꯃꯄꯨꯔꯣꯏꯕ ꯍꯦꯝꯕꯗꯣ ꯄꯔꯞ ꯄꯔꯞ ꯆꯪꯉꯛꯏ꯫ ꯑꯗꯨꯝꯅ ꯃꯍꯥꯛꯅ ꯆꯪꯂꯛꯄꯗꯗꯤ ꯃꯈꯣꯏ ꯅꯨꯄꯥ ꯃꯆꯥ ꯃꯉꯥꯅ ꯋꯥꯈꯜ ꯃꯥꯡꯗꯨꯅ ꯇꯥꯗꯨꯅ ꯂꯩꯔꯤꯕꯗꯨ ꯎꯕꯗ ꯍꯦꯝꯕꯅ, "ꯀꯨꯟꯗꯥꯂꯩ, ꯀꯔꯤꯅꯣ ꯅꯪꯅ ꯇꯧꯔꯤꯕꯁꯤꯗꯤ? ꯍꯥ? ꯑꯩꯅ ꯁꯤꯒꯨꯝꯕ ꯊꯕꯛ ꯑꯁꯤ ꯅꯪꯉꯣꯟꯗ ꯇꯧꯔꯅꯨ ꯍꯥꯏꯗꯅ ꯀꯌꯥꯔꯛ ꯍꯟꯅ ꯍꯥꯏꯈ꯭ꯔꯕ ꯅꯠꯇ꯭ꯔꯣ? ꯑꯗꯨꯒ ꯅꯪꯅꯁꯨ ꯑꯩꯒꯤ ꯏꯊꯛꯇ꯫ ꯍꯣꯏ, ꯅꯪ ꯉꯁꯤꯗꯒꯤ ꯌꯨꯝ ꯑꯁꯤꯗ ꯂꯩꯕ ꯌꯥꯔꯔꯣꯏ꯫ ꯂꯩꯀꯥꯏ ꯈꯨꯜ ꯑꯁꯤꯅ ꯅꯪꯕꯨ ꯂꯥꯏ ꯁꯥꯟꯅꯕꯤꯅꯤ, ꯐꯠꯇꯕꯤꯅꯤ ꯍꯥꯏꯗꯅ ꯆꯤꯕꯣꯟ ꯆꯤꯕꯣꯟ ꯉꯥꯡꯅꯔꯤꯕꯅꯤ꯫ ꯑꯗꯨꯕꯨ ꯍꯧꯖꯤꯛꯇꯤ ꯑꯩ ꯈꯪꯂꯦ, ꯅꯍꯥꯛꯅ ꯅꯠꯇ꯭ꯔꯣ ꯈꯨꯜꯒꯤ ꯂꯥꯏꯕꯨꯡꯗꯒꯤ ꯊꯥꯡꯁꯥꯡ ꯍꯨꯔꯥꯜꯂꯤꯕꯗꯨꯕꯣ? ꯑꯗꯨꯒ ꯅꯨꯄꯥ ꯃꯉꯥ ꯑꯁꯤꯅ ꯅꯍꯥꯛꯅ ꯈꯨꯠꯂꯥꯏ ꯑꯣꯏꯅ ꯁꯤꯖꯤꯟꯅꯕ ꯅꯨꯄꯥ ꯃꯉꯥꯗꯨ ꯅꯠꯇ꯭ꯔꯣ? ꯍꯧꯖꯤꯛꯇꯤ ꯅꯪꯅ ꯃꯔꯝ ꯑꯣꯏꯔꯒ ꯑꯩꯒꯤ ꯏꯃꯨꯡꯕꯨꯁꯨ ꯗꯔꯥ ꯃꯣꯠꯍꯜꯂꯦꯗꯅ꯫ ꯅꯍꯥꯛꯄꯨ ꯑꯩꯅ ꯌꯥꯝꯅ ꯊꯥꯖꯅ ꯀꯌꯥꯗ ꯂꯨꯅ ꯆꯥꯟꯅ ꯇꯧꯔꯨꯔꯤꯕ, ꯑꯗꯨꯒ ꯅꯪꯅ ꯇꯧꯔꯛꯂꯤꯕ ꯊꯕꯛ ꯑꯁꯤꯕꯨ ꯀꯔꯤꯅꯣ ꯍꯥꯏꯕꯅꯤ, ꯀꯨꯟꯗꯥꯂꯩ?" ꯑꯗꯨꯝꯅ ꯍꯦꯝꯕꯅ ꯆꯩꯔꯛꯄ ꯑꯗꯨꯗ ꯀꯨꯟꯗꯥꯂꯩ ꯋꯥ ꯑꯃꯠꯇ ꯍꯥꯏꯗꯦ꯫ ꯃꯃꯥꯏ ꯑꯗꯣ ꯅꯨꯄꯥ ꯃꯉꯥ ꯑꯗꯨꯗ ꯌꯦꯡꯗꯨꯅ ꯑꯗꯨꯃꯛ ꯂꯩꯔꯤ꯫ ꯃꯇꯝ ꯑꯗꯨꯗ ꯍꯦꯝꯕꯅ ꯑꯃꯥꯏꯕꯤ ꯀꯨꯟꯗꯥꯂꯩꯒꯤ ꯃꯅꯥꯛꯇ ꯆꯪꯁꯤꯜꯂꯛꯂꯒ, "ꯅꯪꯅ ꯇꯧꯔꯤꯕꯁꯤꯕꯨ ꯀꯔꯤꯅꯣ? ꯃꯌꯥꯝ ꯃꯃꯥꯡꯁꯤꯗ ꯑꯩ ꯆꯣꯞꯄ ꯏꯀꯥꯏꯕ ꯅꯪꯕ ꯇꯥꯔꯦ" ꯍꯥꯏꯗꯨꯅ ꯆꯩꯔꯤ꯫ ꯑꯗꯨꯝꯅ ꯍꯥꯏꯔꯒ ꯍꯦꯝꯕꯅ ꯀꯨꯟꯗꯥꯂꯩꯕꯨ ꯐꯨꯅꯅꯕ ꯇꯧꯔꯛꯄꯗ ꯀꯨꯟꯗꯥꯂꯩꯅ ꯃꯍꯥꯛꯅ ꯄꯥꯏꯔꯤꯕ ꯆꯩ ꯑꯗꯨꯅ ꯍꯦꯝꯕꯗ ꯀꯟꯊꯔꯛꯏ꯫ ꯑꯗꯨꯝꯅ ꯀꯟꯊꯔꯛꯄ ꯑꯗꯨꯗ ꯍꯦꯝꯕꯗꯣ ꯀꯔꯤꯃꯠꯇ ꯂꯦꯡꯕ ꯑꯣꯠꯄ ꯉꯝꯗꯕꯒꯨꯝ ꯄꯨꯡꯁꯨꯝ ꯁꯨꯝꯈꯤꯕꯒꯨꯝ ꯃꯁꯥꯗꯣ ꯐꯗ꯭ꯔꯥꯛ ꯇꯥꯅ ꯂꯩꯃꯥꯏꯗ ꯇꯥꯗꯨꯅ ꯂꯩꯔꯤ꯫ ꯋꯥꯈꯜ ꯈꯟꯕ ꯉꯝꯃꯤ꯫ ꯑꯃꯥꯏꯕꯤ ꯀꯨꯟꯗꯥꯂꯩꯗ ꯃꯃꯤꯠ ꯌꯦꯡꯗꯨꯅ ꯂꯩ ꯍꯥꯏꯕꯇꯅꯤ, ꯀꯔꯤ ꯑꯃꯠꯇ ꯂꯦꯡ ꯑꯣꯠꯄ ꯉꯝꯈꯤꯗ꯭ꯔꯦ꯫ ꯃꯇꯝ ꯑꯗꯨꯗ ꯍꯦꯝꯕꯅ, "ꯀꯨꯟꯗꯥꯂꯩ, ꯅꯪꯅ ꯇꯧꯔꯤꯕ ꯊꯕꯛ ꯑꯁꯦ ꯌꯥꯝꯅ ꯐꯠꯇꯕ ꯊꯕꯛꯅꯤ꯫ ꯅꯍꯥꯛ ꯊꯕꯛ ꯑꯁꯤꯗꯒꯤ ꯌꯥꯝꯅ ꯊꯨꯅ ꯇꯣꯛꯎ, ꯅꯠꯇ꯭ꯔꯕꯗꯤ ꯅꯍꯥꯛ ꯈꯨꯟꯖꯥ ꯃꯌꯥꯝꯅ ꯍꯤꯡꯅ ꯐꯨꯝꯗꯨꯅ ꯍꯥꯠꯄ ꯁꯣꯏꯗ꯭ꯔꯕꯅꯤ꯫" ꯑꯗꯨꯝꯅ ꯍꯦꯝꯕꯅ ꯍꯥꯏꯔꯛꯄ ꯑꯗꯨꯗ ꯀꯨꯟꯗꯥꯂꯩꯅ ꯌꯥꯝꯅ ꯍꯧꯅ ꯅꯣꯛꯂꯒ, "ꯑꯩꯕꯨ ꯈꯨꯜ ꯂꯩꯀꯥꯏ ꯑꯁꯤꯅ ꯑꯋꯥꯕ ꯄꯤꯒꯅꯤ ꯍꯥꯏꯕ?" ꯑꯁꯨꯝꯅ ꯍꯥꯏꯔꯒ ꯑꯃꯨꯛꯁꯨ ꯅꯣꯛꯏ, ꯑꯗꯨꯒ ꯃꯈꯥ ꯇꯥꯅ, "ꯇꯥꯖꯧ, ꯍꯧꯖꯤꯛꯇꯤ ꯂꯩꯀꯥꯏ ꯈꯨꯜ ꯑꯁꯦ ꯑꯩꯒꯤ ꯈꯨꯕꯥꯝꯅꯨꯡꯗ ꯂꯩꯔꯕꯅꯤ꯫ ꯑꯩꯅ ꯍꯥꯠꯇꯣꯛꯅꯤꯡꯕ ꯃꯇꯝꯗ ꯍꯥꯠꯇꯣꯛꯀꯗꯧꯔꯤꯕ, ꯋꯥꯍꯟꯅꯤꯡꯕ ꯃꯇꯝꯗ ꯋꯥꯍꯟꯒꯗꯧꯔꯤꯕ꯫" ꯑꯁꯨꯝꯅ ꯍꯥꯏꯔꯒ ꯃꯍꯥꯛ ꯍꯧꯅ ꯍꯧꯅ ꯅꯣꯛꯂꯤ꯫ ꯑꯗꯨꯒ ꯍꯦꯝꯕꯒꯤ ꯃꯁꯥ ꯑꯗꯣ ꯃꯍꯥꯛꯅ ꯄꯥꯏꯔꯒ ꯍꯧꯖꯤꯛ ꯋꯥꯈꯜ ꯃꯥꯡꯗꯨꯅ ꯂꯩꯔꯤꯕ ꯅꯨꯄꯥ ꯃꯆꯥ ꯃꯉꯥ ꯑꯗꯨꯒꯤ ꯃꯅꯥꯛꯇ ꯁꯣꯔꯣ ꯁꯣꯔꯣ ꯆꯤꯡꯗꯨꯅ ꯄꯨꯁꯤꯜꯂꯛꯂꯤ꯫ ꯑꯗꯨꯒ ꯃꯈꯣꯏ ꯄꯨꯟꯅ ꯇꯥꯁꯤꯟꯗꯨꯅ ꯊꯝꯃꯤ꯫ ꯃꯁꯤꯗꯒꯤ ꯀꯨꯟꯗꯥꯂꯩ ꯃꯍꯥꯛ ꯆꯥꯛꯁꯪꯂꯣꯝꯗ ꯄꯔꯞ ꯄꯔꯞ ꯆꯠꯈ꯭ꯔꯦ꯫ ꯃꯗꯨꯒꯤ ꯃꯇꯨꯡ ꯃꯍꯥꯛꯅ ꯊꯥꯡ ꯁꯣꯔꯤ ꯑꯃ ꯄꯨꯗꯨꯅ ꯑꯃꯨꯛ ꯂꯥꯛꯂꯦ꯫ ꯃꯇꯝ ꯑꯗꯨꯗ ꯍꯦꯝꯕꯅ, "ꯀꯨꯟꯗꯥꯂꯩ, ꯅꯪ ꯑꯗꯨꯃ ꯇꯧꯒꯅꯨ꯫ ꯀꯔꯤꯅꯣ ꯅꯪꯅ ꯇꯧꯒꯗꯧꯔꯤꯕꯗꯨꯕꯣ? ꯀꯨꯟꯗꯥꯂꯩ!" ꯑꯗꯨꯝꯅ ꯍꯥꯏꯔꯛꯄꯗꯨꯗ ꯀꯨꯟꯗꯥꯂꯩ ꯍꯦꯝꯕꯗ ꯃꯨꯟꯅ ꯌꯦꯡꯉꯤ, ꯑꯗꯨꯒ ꯃꯣꯃꯣꯟ ꯅꯣꯛꯏ꯫ ꯑꯗꯨꯒ ꯏꯪꯅ ꯇꯞꯅ ꯍꯥꯏꯔꯛꯏ, "ꯀꯔꯤꯃꯠꯇ ꯄꯥꯈꯠꯀꯅꯨ꯫ ꯑꯩꯅ ꯀꯧꯊꯣꯛꯇꯨꯅ ꯁꯥꯟꯅꯔꯤꯕ ꯁꯥꯀꯣꯛ ꯂꯥꯏ ꯑꯗꯨꯗ ꯑꯩꯅ ꯍꯥꯏꯈꯤꯕꯗꯤ ꯁꯨꯞꯅꯒꯤ ꯇꯝꯕ ꯃꯉꯥ ꯈꯛꯇꯃꯛ ꯀꯠꯀꯦ ꯍꯥꯏꯈꯤꯕꯅꯤ, ꯇꯔꯨꯛꯇꯤ ꯍꯥꯏꯈꯤꯗꯦ꯫ ꯑꯗꯨꯅ ꯃꯈꯣꯏ ꯕꯕꯥꯗꯤ ꯀꯔꯤꯝꯇ ꯁꯣꯛꯂꯣꯏꯌꯦ꯫ ꯑꯩꯒꯤ ꯊꯕꯛꯁꯤꯗ ꯀꯔꯤꯒꯨꯝꯕ ꯑꯌꯦꯠꯄ ꯄꯤꯔꯛꯂꯕꯗꯤ ꯃꯈꯣꯏ ꯕꯕꯥꯁꯨ ꯀꯠꯈꯤꯕ ꯇꯥꯕꯅꯤ꯫" ꯑꯗꯨꯝꯅ ꯑꯃꯥꯏꯕꯤ ꯀꯨꯟꯗꯥꯂꯩꯅ ꯍꯥꯏꯔꯛꯄ ꯑꯗꯨꯗ ꯍꯦꯝꯕ ꯋꯥ ꯃꯆꯦꯠ ꯑꯃꯠꯇ ꯉꯥꯡꯈꯤꯗ꯭ꯔꯦ꯫ ꯃꯍꯥꯛꯅ ꯇꯧꯅꯤꯡꯕ ꯇꯧꯔꯁꯅꯨ ꯍꯥꯏꯕꯒꯤ ꯃꯇꯥꯒꯨꯝ ꯇꯨꯃꯤꯟꯅ ꯌꯦꯡꯗꯨꯅ ꯂꯩꯔꯤ꯫ ꯃꯁꯤꯗꯒꯤ ꯀꯨꯟꯗꯥꯂꯩꯅ ꯄꯔꯞ ꯄꯔꯞ ꯆꯪꯁꯤꯜꯂꯛꯂꯒ ꯋꯥꯈꯜ ꯃꯥꯡꯗꯨꯅ ꯇꯥꯗꯨꯅ ꯂꯩꯔꯤꯕ ꯃꯈꯣꯏ ꯅꯨꯄꯥ ꯃꯆꯥ ꯃꯉꯥ ꯑꯗꯨꯒꯤ ꯃꯔꯛꯇ ꯌꯥꯎꯔꯤꯕ ꯊꯣꯏꯕꯗꯣ ꯃꯍꯥꯛꯀꯤ ꯃꯈꯨꯠ ꯈꯨꯗꯥꯡ ꯑꯗꯣ ꯑꯃꯥꯏꯕꯤ ꯀꯨꯟꯗꯥꯂꯩꯅ ꯇꯥꯞ ꯄꯥꯏꯈꯠꯂꯛꯏ꯫ ꯑꯗꯨꯒ ꯃꯍꯥꯛꯅ ꯆꯥꯛꯁꯪꯗꯒꯤ ꯂꯧꯔꯛꯂꯤꯕ ꯊꯥꯡ ꯁꯣꯔꯤ ꯑꯗꯨꯅ ꯈꯨꯗꯥꯡ ꯑꯗꯨꯗ ꯂꯦꯟꯊꯠꯂꯤ꯫ ꯑꯗꯨꯝꯅ ꯈꯨꯗꯥꯡ ꯑꯗꯨꯗ ꯂꯦꯟꯊꯠꯂꯕꯅꯤꯅ ꯍꯧꯖꯤꯛꯇꯤ ꯏ ꯃꯌꯥꯝ ꯑꯃ ꯊꯣꯔꯛꯂꯤ꯫ ꯊꯣꯔꯛꯂꯤꯕ ꯏꯁꯤꯡꯗꯣ ꯑꯃꯥꯏꯕꯤ ꯀꯨꯟꯗꯥꯂꯩꯅ ꯄꯥꯛꯊꯗꯨꯅ ꯏꯁꯤꯡ ꯑꯗꯣ ꯁꯨꯞꯂꯤ꯫ ꯑꯗꯨꯝꯅ ꯇꯧꯕ ꯑꯗꯨ ꯎꯕꯗ ꯍꯦꯝꯕꯗꯤ ꯀꯤꯕꯅ ꯂꯣꯏꯔꯦ꯫ ꯃꯍꯥꯛꯀꯤ ꯅꯨꯄꯤ ꯑꯁꯦ ꯇꯁꯦꯡꯅ ꯍꯤꯡꯆꯥꯕꯤ ꯍꯥꯏꯕꯗꯣ ꯑꯣꯏꯔꯦ ꯈꯜꯂꯨꯕꯗ ꯃꯍꯥꯛ ꯀꯤꯕꯅ ꯂꯣꯏꯔꯤ꯫ ꯃꯁꯤꯗꯒꯤ ꯃꯍꯥꯛ ꯂꯥꯎꯕꯁꯨ ꯉꯝꯗ, ꯆꯦꯟꯕꯁꯨ ꯉꯝꯗ ꯇꯧꯔꯤꯕ ꯑꯗꯨꯗ ꯑꯗꯨꯃꯛ ꯌꯦꯡꯗꯨꯅ ꯂꯩꯔꯤ꯫ ꯑꯃꯥꯏꯕꯤ ꯀꯨꯟꯗꯥꯂꯩ ꯊꯣꯏꯕꯒꯤ ꯈꯨꯗꯥꯡꯗ ꯂꯦꯟꯊꯠꯇꯨꯅ ꯏ ꯆꯨꯞꯄ ꯑꯗꯣ ꯑꯣꯠꯂꯗꯨꯅ ꯍꯧꯖꯤꯛꯇꯤ ꯃꯍꯥꯛ ꯏ ꯆꯨꯞꯄꯗꯨ ꯇꯣꯛꯂꯤ꯫ ꯃꯗꯨꯒꯤ ꯃꯇꯨꯡ ꯐꯤ ꯑꯃꯅ ꯑꯃꯨꯛ ꯌꯦꯠꯁꯤꯟꯗꯨꯅ ꯊꯝꯂꯝꯂꯤ꯫ ꯃꯁꯤꯗꯒꯤ ꯃꯍꯥꯛ ꯆꯥꯛꯁꯪꯂꯣꯝꯗ ꯑꯃꯨꯛ ꯆꯠꯈ꯭ꯔꯦ, ꯑꯗꯨꯒ ꯍꯣꯔꯦꯟ ꯅꯨꯃꯤꯗꯥꯡ ꯂꯥꯏ ꯈꯣꯏꯔꯝꯕꯗ ꯆꯪꯒꯗꯕ ꯄꯣꯠꯂꯝ ꯆꯩꯔꯝ ꯁꯤꯜ ꯂꯥꯡꯗꯨꯅ ꯂꯩꯈ꯭ꯔꯦ꯫ ꯌꯨꯝꯂꯣꯟꯅꯕꯗ ꯂꯩꯔꯤꯕ ꯄꯣꯏꯔꯩꯒꯤ ꯃꯃꯥ ꯃꯄꯥꯁꯤꯡꯅ ꯄꯣꯏꯔꯩꯗꯣ ꯉꯁꯥꯏꯗꯒꯤ ꯍꯟꯖꯤꯜꯂꯛꯇꯦ ꯍꯥꯏꯗꯨꯅ ꯃꯈꯣꯏ ꯀꯣꯏꯊꯤ ꯊꯤꯕ ꯍꯧꯔꯛꯏ꯫ ꯑꯗꯨꯝꯅ ꯀꯣꯏꯊꯤ ꯊꯤꯔꯕꯁꯨ ꯐꯪꯕ ꯀꯧꯕ ꯂꯩꯇ꯭ꯔꯦ꯫ ꯄꯣꯏꯔꯩꯗ ꯅꯠꯇꯅ ꯃꯈꯣꯏ ꯃꯃꯥꯟꯅꯕꯁꯤꯡꯁꯨ ꯑꯃꯠꯇ ꯊꯤꯕ ꯐꯪꯗ꯭ꯔꯦ ꯍꯥꯏꯗꯨꯅ ꯃꯈꯣꯏ ꯃꯃꯥ ꯃꯄꯥꯁꯤꯡ ꯑꯗꯨꯅ ꯀꯣꯏꯊꯤ ꯊꯤꯕ ꯍꯧꯔꯛꯏ꯫ ꯃꯈꯣꯏ ꯃꯉꯥꯅ ꯃꯐꯝ ꯈꯪꯗꯅ ꯃꯥꯡꯈꯤꯕ ꯑꯁꯤꯗ ꯈꯨꯜ ꯑꯗꯨꯗ ꯂꯩꯅꯔꯤꯕ ꯃꯤꯁꯤꯡ ꯈꯔꯅꯗꯤ ꯑꯁꯨꯝꯅ ꯍꯥꯏꯅꯔꯤ, ꯃꯈꯣꯏ ꯃꯉꯥꯅ ꯈꯨꯜꯒꯤ ꯂꯥꯏꯕꯨꯡꯗꯒꯤ ꯍꯨꯔꯥꯟꯈꯤꯕ ꯊꯥꯡ ꯑꯗꯣ ꯍꯧꯖꯤꯛꯇꯤ ꯈꯨꯜ ꯃꯌꯥꯝꯅ ꯈꯪꯂꯛꯂꯕꯅꯤꯅ ꯃꯈꯣꯏꯁꯤꯡꯗ ꯑꯋꯥꯕ ꯄꯤꯔꯛꯀꯅꯤ ꯑꯃꯗꯤ ꯐꯨ ꯆꯩꯗꯨꯅ ꯍꯥꯠꯄ ꯐꯥꯎꯕ ꯌꯥꯏ ꯈꯟꯗꯨꯅ ꯃꯈꯣꯏ ꯀꯤꯕꯗꯒꯤ ꯈꯨꯜ ꯑꯁꯤ ꯊꯥꯗꯣꯛꯇꯨꯅ ꯆꯦꯜꯂꯝꯕꯁꯨ ꯌꯥꯏ ꯍꯥꯏꯗꯨꯅ ꯃꯈꯣꯏ ꯋꯥꯔꯤ ꯁꯥꯟꯅꯔꯤ꯫ ꯑꯗꯨꯒ ꯈꯔ ꯑꯃꯅꯗꯤ ꯑꯃꯥꯏꯕꯤ ꯀꯨꯟꯗꯥꯂꯩꯒꯤꯗꯃꯛꯇ ꯇꯧꯈꯤꯕ ꯊꯕꯛꯅꯤ, ꯑꯗꯨꯅ ꯑꯃꯥꯏꯕꯤ ꯀꯨꯟꯗꯥꯂꯩꯅ ꯋꯥꯐꯝ ꯑꯁꯦ ꯈꯪꯅꯔꯛꯄ ꯇꯥꯔꯦ ꯍꯥꯏꯗꯨꯅ ꯃꯍꯥꯛꯅ ꯑꯉꯥꯡ ꯃꯉꯥ ꯑꯗꯨꯕꯨ ꯊꯃꯥꯏ ꯁꯟꯗꯨꯅ ꯍꯥꯠꯇꯣꯛꯇꯨꯅ ꯖꯒꯥ ꯑꯃꯗ ꯊꯝꯈ꯭ꯔꯕ꯭ꯔꯥ, ꯅꯠꯇ꯭ꯔꯒꯅ ꯑꯉꯥꯡ ꯃꯉꯥ ꯑꯗꯨꯕꯨ ꯉꯥꯎꯅ ꯐꯩꯅ ꯆꯠꯍꯟꯗꯨꯅ ꯃꯐꯝ ꯈꯪꯗꯅ ꯆꯠꯍꯟꯈ꯭ꯔꯕ꯭ꯔꯥ ꯍꯥꯏꯗꯨꯅ ꯑꯃꯅ ꯑꯃ ꯉꯥꯡ, ꯑꯃꯅ ꯑꯃ ꯉꯥꯡ, ꯃꯥꯒꯤ ꯃꯥꯒꯤ ꯑꯄꯥꯝꯕꯗꯣ ꯐꯣꯡꯗꯣꯛꯅꯔꯤ꯫ ꯑꯗꯨꯝꯅ ꯇꯧꯗꯨꯅ ꯍꯧꯖꯤꯛꯇꯤ ꯃꯇꯝ ꯑꯗꯣ ꯑꯁꯨꯝ ꯍꯧꯖꯤꯟꯈ꯭ꯔꯦ꯫ ꯁꯣꯝꯗ ꯑꯃꯥꯏꯕ ꯀꯨꯂꯆꯟꯗ꯭ꯔꯁꯨ ꯅꯥꯎꯁꯨꯝꯕꯤ ꯈꯨꯡꯒꯪ ꯌꯧꯁꯤꯜꯂꯛꯂꯤ꯫ ꯃꯁꯤꯗꯒꯤ ꯃꯍꯥꯛ ꯒꯥꯔꯤꯗꯒꯤ ꯀꯨꯝꯊꯗꯨꯅ ꯑꯃꯥꯏꯕ ꯁꯣꯔꯥꯔꯦꯜꯒꯤ ꯌꯨꯝ ꯊꯤꯔꯛꯏ꯫ ꯃꯇꯝ ꯀꯨꯏꯔꯕꯒꯤ ꯇꯨꯡꯗ ꯃꯍꯥꯛꯅ ꯃꯐꯝ ꯑꯁꯤꯗ ꯂꯥꯛꯂꯤꯕꯅꯤꯅ ꯃꯍꯥꯛ ꯃꯐꯝ ꯈꯔꯗꯤ ꯀꯥꯎꯔꯦ, ꯑꯗꯨꯒ ꯍꯣꯡꯕꯁꯨ ꯌꯥꯝꯅ ꯍꯣꯡꯂꯝꯂꯦ꯫ ꯑꯁꯨꯝꯅ ꯊꯤꯗꯨꯅ ꯑꯁꯨꯝ ꯂꯥꯛꯄꯅ ꯍꯧꯖꯤꯛꯇꯤ ꯑꯃꯥꯏꯕ ꯀꯨꯂꯆꯟꯗ꯭ꯔꯅ ꯑꯃꯥꯏꯕ ꯁꯣꯔꯥꯔꯦꯜꯒꯤ ꯊꯣꯡꯒꯥꯜ ꯊꯦꯡꯅꯔꯤ꯫ ꯑꯃꯥꯏꯕ ꯁꯣꯔꯥꯔꯦꯜꯒꯤ ꯊꯣꯡꯒꯥꯜ ꯊꯦꯡꯅꯕ ꯑꯗꯨꯗ ꯑꯃꯥꯏꯕ ꯀꯨꯂꯆꯟꯗ꯭ꯔꯗꯣ ꯌꯥꯝꯅ ꯍꯔꯥꯎꯖꯩ꯫ ꯉꯁꯥꯏꯗꯒꯤ ꯋꯥꯔꯝꯕ ꯈꯨꯗꯤꯡꯃꯛ ꯀꯣꯛꯄꯒꯨꯝ ꯇꯧꯔꯤ꯫ ꯃꯍꯥꯛ ꯈꯣꯡꯂꯩ ꯊꯨꯅ ꯑꯃꯥꯏꯕ ꯁꯣꯔꯥꯔꯦꯜꯒꯤ ꯌꯨꯝꯂꯣꯝꯗ ꯄꯔꯞ ꯄꯔꯞ ꯆꯪꯁꯤꯜꯂꯛꯏ꯫ ꯃꯇꯝ ꯑꯗꯨꯗ ꯑꯃꯥꯏꯕ ꯁꯣꯔꯥꯔꯦꯜꯗꯤ ꯃꯈꯣꯏꯒꯤ ꯃꯈꯥ ꯊꯪꯕ ꯃꯥꯏꯀꯩꯗ ꯁꯪꯇꯞ ꯃꯆꯥ ꯑꯃ ꯁꯥꯅꯕꯒꯤ ꯁꯦꯝ ꯁꯥꯗꯨꯅ ꯂꯩꯔꯝꯃꯤ꯫ ꯃꯇꯝ ꯑꯗꯨꯗ ꯑꯃꯥꯏꯕ ꯀꯨꯂꯆꯟꯗ꯭ꯔꯅ, "ꯑꯣꯖꯥ, ꯑꯩ ꯂꯥꯛꯆꯔꯤꯌꯦ" ꯍꯥꯏꯗꯨꯅ ꯈꯣꯏꯔꯝꯃꯤ꯫ ꯑꯗꯨꯝꯅ ꯈꯣꯏꯔꯝꯂꯛꯄ ꯑꯗꯨꯗ ꯑꯃꯥꯏꯕ ꯁꯣꯔꯥꯔꯦꯜꯅ "ꯀꯅꯥꯅꯣꯅꯦ?" ꯍꯥꯏꯗꯨꯅ ꯌꯦꯡꯊꯣꯔꯛꯄꯗꯗꯤ ꯑꯃꯥꯏꯕ ꯀꯨꯂꯆꯟꯗ꯭ꯔ ꯑꯣꯏꯔꯝꯂꯦ꯫ ꯃꯇꯝ ꯀꯨꯏꯔꯕꯒꯤ ꯇꯨꯡꯗ ꯑꯃꯥꯏꯕ ꯀꯨꯂꯆꯟꯗ꯭ꯔ ꯎꯖꯕ ꯑꯗꯨꯗ ꯑꯃꯥꯏꯕ ꯁꯣꯔꯥꯔꯦꯜ ꯌꯥꯝꯅ ꯍꯔꯥꯎꯅ, "ꯍꯩꯃꯥ, ꯍꯩ, ꯅꯪ ꯂꯥꯛꯂꯤꯕ꯭ꯔꯅꯦ? ꯆꯪꯉꯣ, ꯆꯪꯉꯣ, ꯆꯪꯉꯣ꯫ ꯑꯁ, ꯅꯪ ꯂꯥꯛꯄꯁꯤꯗꯤ ꯃꯪꯗꯨꯝ ꯈꯟꯈ꯭ꯔꯦ꯫ ꯂꯥꯎ, ꯂꯥꯎ, ꯂꯥꯎ꯫" ꯑꯁꯨꯝꯅ ꯇꯔꯥꯝ ꯇꯔꯥꯝ ꯀꯧꯁꯤꯟꯗꯨꯅ ꯂꯩꯔꯤꯕ ꯃꯣꯔꯥꯁꯤꯡ ꯑꯗꯨꯗ ꯐꯝꯍꯜꯂꯤ꯫ ꯃꯇꯝ ꯑꯗꯨꯗ ꯑꯃꯥꯏꯕ ꯁꯣꯔꯥꯔꯦꯜꯅ, "ꯍꯩ, ꯅꯪꯅ ꯏꯊꯥ ꯊꯥꯖꯗꯅ ꯂꯥꯛꯄ ꯑꯁꯤꯕꯨ ꯀꯔꯤ ꯂꯩꯔꯒꯦꯅꯦ ꯍꯩ? ꯆꯨꯝꯅ ꯁꯨꯝ ꯂꯥꯛꯄ꯭ꯔꯣ? ꯀꯔꯤ ꯊꯕꯛ ꯊꯧꯒꯥꯏ ꯂꯩꯔꯒꯦꯅꯦ? ꯀꯔꯤꯅꯣ ꯅꯪꯕꯨ ꯅꯁꯥ ꯑꯗꯨꯕꯨ ꯏꯇꯦꯛ ꯇꯦꯛꯄꯒꯨꯝ ꯇꯧꯏꯔꯥ? ꯋꯥꯈꯜ ꯅꯨꯡꯉꯥꯏꯇꯅꯁꯨ ꯎꯏ꯫ ꯍꯥꯏꯌꯨ, ꯍꯥꯏꯌꯨ, ꯅꯪꯒꯤ ꯑꯣꯖꯥ ꯂꯩꯔꯤ꯫" "ꯑꯣꯖꯥ, ꯑꯩꯁꯤ ꯃꯊꯥꯅ ꯌꯣꯝꯗꯅ ꯂꯥꯛꯆꯔꯤꯕꯅꯤ꯫" "ꯀꯔꯤ ꯇꯧꯔꯕ? ꯅꯠꯇꯦ, ꯑꯃꯥꯏꯕꯤ ꯀꯨꯟꯗꯥꯂꯥꯏꯅ ꯅꯪꯉꯣꯟꯗ ꯀꯔꯤ ꯑꯃꯨꯛ ꯇꯧꯔꯛꯂꯕ? ꯍꯥꯏꯌꯨꯅꯦ꯫ ꯅꯪꯕꯨ ꯐꯅ ꯌꯥꯝꯅꯗꯤ ꯍꯩꯈ꯭ꯔꯕꯗꯥꯏꯅꯦ?" "ꯍꯣꯏ ꯑꯣꯖꯥ, ꯑꯩ ꯑꯣꯖꯥꯒꯤ ꯀ꯭ꯔꯤꯄꯥꯗꯒꯤ ꯐꯅ ꯌꯥꯝꯅꯗꯤ ꯍꯩꯖꯔꯕꯅꯤ, ꯑꯗꯨꯕꯨ ꯃꯍꯥꯛꯅ ꯑꯩꯉꯣꯟꯗꯒꯤ ꯀꯔꯤꯒꯨꯝꯕ ꯑꯃꯇꯪꯗꯤ ꯍꯦꯟꯈ꯭ꯔꯦ꯫" "ꯀꯔꯤ ꯍꯦꯟꯕ? ꯍꯥꯏꯌꯨ, ꯍꯥꯏꯌꯨ꯫" "ꯑꯣꯖꯥ, ꯑꯃꯥꯏꯕꯤ ꯀꯨꯟꯗꯥꯂꯩꯅ ꯁꯥꯀꯣꯛꯂꯥꯏ ꯀꯧꯊꯣꯛꯇꯨꯅ ꯁꯤꯖꯤꯟꯅꯈ꯭ꯔꯦ꯫" "ꯀꯔꯤ? ꯑꯃꯥꯏꯕꯤ ꯀꯨꯟꯗꯥꯂꯩꯅ ꯁꯥꯀꯣꯛꯂꯥꯏ ꯁꯤꯖꯤꯟꯅꯈ꯭ꯔꯦ ꯍꯥꯏꯕ? ꯃꯍꯥꯛꯇꯤ ꯃꯇꯧ ꯀꯔꯝꯅ?" "ꯑꯣꯖꯥ, ꯁꯥꯀꯣꯛꯂꯥꯏꯒꯤ ꯄꯥꯏꯒꯗꯕ ꯈꯨꯠꯁꯨ ꯊꯥꯡꯂꯦꯟ ꯑꯗꯣ ꯑꯩꯈꯣꯏꯒꯤ ꯈꯨꯟꯖꯥꯁꯤꯡꯅ ꯌꯥꯝꯅ ꯆꯦꯛꯁꯤꯟꯅ ꯉꯥꯛ ꯁꯦꯟꯗꯨꯅ ꯈꯨꯟꯒꯤ ꯂꯥꯏꯕꯨꯡꯗ ꯊꯝꯂꯤꯕꯅꯤ꯫ ꯃꯗꯨꯗ ꯅꯠꯇꯅ ꯑꯃꯥꯏꯕ 17ꯅ ꯀꯜꯂꯕ ꯂꯥꯏ ꯀꯌꯥꯅ ꯉꯥꯛ ꯁꯦꯟꯗꯨꯅ ꯊꯝꯍꯜꯂꯤꯕꯅꯤ꯫ ꯑꯗꯨꯕꯨ ꯑꯃꯥꯏꯕꯤ ꯀꯨꯟꯗꯥꯂꯩꯅ ꯑꯉꯥꯡ ꯃꯉꯥꯕꯨ ꯅꯦꯛꯇꯨꯅ ꯃꯐꯝ ꯑꯗꯨꯗ ꯊꯥꯖꯤꯜꯂꯒ ꯈꯨꯗꯣꯡꯆꯥꯕ ꯂꯧꯔꯒ ꯊꯥꯡ ꯑꯗꯨ ꯍꯨꯔꯥꯟꯈ꯭ꯔꯦ꯫ ꯑꯗꯨꯒ ꯊꯥꯡ ꯑꯗꯨ ꯑꯃꯥꯏꯕꯤ ꯀꯨꯟꯗꯥꯂꯩꯗ ꯄꯤꯈ꯭ꯔꯦ꯫ ꯑꯃꯥꯏꯕꯤ ꯀꯨꯟꯗꯥꯂꯩꯅ ꯊꯥꯡ ꯑꯗꯨꯒꯤ ꯃꯇꯦꯡꯅ ꯁꯥꯀꯣꯛꯂꯥꯏꯕꯨ ꯀꯧꯊꯣꯛꯇꯨꯅ ꯃꯍꯥꯛꯀꯤ ꯃꯅꯥꯏ ꯑꯣꯏꯅ ꯁꯤꯖꯤꯟꯅꯈ꯭ꯔꯦ꯫ ꯃꯗꯨꯗ ꯅꯠꯇꯅ ꯑꯣꯖꯥ, ꯑꯩꯒꯤ ꯄꯨꯟꯁꯤꯕꯨꯁꯨ ꯇꯦꯝꯁꯤꯟꯔꯛꯂꯤꯕꯅꯤ꯫ ꯉꯔꯥꯡꯁꯨ ꯃꯍꯥꯛꯅ ꯑꯩꯕꯨ ꯇꯞ ꯇꯥꯅ ꯑꯣꯠꯂꯤꯕꯅꯤ꯫ ꯌꯦꯡꯉꯨ, ꯈꯨꯠ ꯑꯁꯤꯁꯨ ꯄꯣꯝꯈꯠꯂꯤꯕꯁꯤꯅꯤ꯫ ꯉꯔꯥꯡ ꯁꯥꯒꯣꯛꯂꯥꯏꯒ ꯂꯥꯟꯊꯦꯡꯅꯕꯗꯅꯤꯅꯦ ꯑꯣꯖꯥ꯫ ꯑꯣ, ꯉꯥꯏꯈꯣ, ꯉꯥꯏꯈꯣ꯫ ꯅꯪꯉꯣꯟꯗ ꯀꯣꯔꯤꯒꯤ ꯁꯥꯖꯩ ꯂꯩꯈꯤꯕꯗꯨꯗꯤ? ꯑꯣꯖꯥ, ꯃꯗꯨ ꯂꯩꯔꯝꯗ꯭ꯔꯕꯗꯤ ꯑꯩ ꯉꯔꯥꯡ ꯑꯍꯤꯡ ꯄ꯭ꯔꯥꯟ ꯃꯥꯡꯂꯝꯂꯒꯗꯕꯅꯤ꯫ ꯌꯦꯡꯕꯤꯌꯨ ꯑꯣꯖꯥ, ꯑꯩꯒꯤ ꯏꯁꯥꯗ ꯇꯥꯔꯤꯕ ꯗꯥꯛ ꯃꯌꯥꯝꯁꯤ ꯌꯦꯡꯉꯨ꯫ ꯉꯔꯥꯡ ꯁꯥꯀꯣꯛꯂꯥꯏꯒ ꯂꯥꯟꯊꯦꯡꯅꯕꯗꯅꯤ꯫ ꯁꯥꯀꯣꯛꯂꯥꯏ ꯍꯥꯏꯔꯤꯕ ꯈꯣꯌꯨꯝ ꯑꯗꯨꯗꯤ ꯃꯇꯤꯛ ꯆꯥꯎꯕ ꯈꯣꯌꯨꯝꯅꯤ꯫ ꯅꯪꯒꯤ ꯀꯣꯔꯤꯒꯤ ꯁꯥꯖꯩ ꯑꯗꯨꯅ ꯀꯩꯗꯧꯖꯔꯨꯅꯤ? ꯃꯍꯥꯛꯄꯨ ꯅꯝꯊꯕ ꯍꯥꯏꯕꯁꯤ ꯑꯔꯥꯏꯕ ꯑꯃꯗꯤ ꯅꯠꯇꯦ꯫ ꯑꯗꯨꯅꯅꯤ ꯑꯣꯖꯥ, ꯑꯩꯅ ꯑꯣꯖꯥꯒꯤ ꯅꯥꯀꯟ ꯂꯥꯛꯆꯔꯤꯕꯁꯤ꯫ ꯑꯣꯖꯥꯅ ꯉꯍꯥꯟꯋꯥꯏ ꯇꯥꯛꯄꯤꯈꯤꯕꯗ ꯁꯥꯀꯣꯛꯂꯥꯏꯗꯤ ꯏꯕꯨꯙꯧ ꯊꯥꯡꯖꯤꯡꯅ ꯃꯥꯏꯊꯤꯕ ꯄꯤꯕ ꯉꯝꯃꯤ ꯍꯥꯏꯗꯨꯅ ꯍꯥꯏꯐꯦꯠ ꯄꯟꯕꯤꯈꯤꯕꯗꯨꯕꯨ ꯑꯆꯨꯝꯕ ꯋꯥꯐꯝꯅꯤ ꯀꯨꯂ꯫ ꯃꯍꯥꯛꯇꯤ ꯏꯕꯨꯙꯧ ꯊꯥꯡꯖꯤꯡ ꯅꯠꯇꯅ ꯈꯣꯌꯨꯝ ꯀꯅꯥꯅꯁꯨ ꯉꯥꯛꯄ ꯉꯝꯗꯦ꯫ ꯃꯍꯥꯛꯁꯦ ꯌꯥꯝꯅ ꯐꯕ, ꯃꯇꯤꯛ ꯃꯊꯧꯅꯥ ꯂꯩꯕ ꯂꯥꯏ ꯑꯃ ꯑꯣꯏꯅ ꯍꯧꯔꯛꯈꯤꯕꯅꯤ꯫ ꯑꯗꯨꯕꯨ ꯃꯇꯤꯛ ꯃꯌꯥꯏ ꯀꯜꯂꯕ ꯑꯃꯥꯏꯕ ꯑꯃꯥꯏꯕꯤ ꯀꯌꯥꯅ ꯃꯍꯥꯛꯄꯨ ꯃꯅꯥꯏ ꯑꯣꯏꯅ ꯁꯤꯖꯤꯟꯅꯕꯗꯒꯤ ꯃꯍꯥꯛꯁꯦ ꯐꯠꯇꯕ ꯇꯧꯕ ꯍꯩꯅꯈꯤꯗꯨꯅ ꯍꯧꯖꯤꯛꯇꯤ ꯐꯠꯇ꯭ꯔꯕ ꯈꯣꯌꯨꯝ ꯂꯥꯏ ꯍꯥꯏꯕꯗꯨ ꯑꯣꯏꯔꯕꯅꯤ꯫ ꯑꯗꯨꯕꯨ ꯑꯣꯖꯥ, ꯃꯍꯥꯛꯅ ꯑꯩꯒꯤ ꯄꯨꯟꯁꯤꯕꯨ ꯇꯦꯝꯁꯤꯟꯅꯔꯛꯂꯤ꯫ ꯃꯗꯨꯗ ꯅꯠꯇꯅ ꯂꯩꯀꯥꯏ ꯈꯨꯜ ꯑꯗꯨꯕꯨ ꯑꯋꯥꯕ ꯄꯤꯒꯗꯧꯔꯤ꯫ ꯑꯃꯥꯏꯕꯤ ꯀꯨꯟꯗꯥꯂꯩ, ꯑꯩꯅ ꯁꯨꯝ ꯃꯍꯥꯛꯀꯤ ꯃꯔꯝꯗ ꯌꯦꯡꯖꯕ ꯃꯇꯝꯗ ꯃꯍꯥꯛ ꯑꯁꯤ ꯍꯤꯡꯆꯥꯕꯤ ꯃꯄꯣꯛꯇ ꯄꯣꯛꯏ꯫ ꯃꯔꯝ ꯑꯗꯨꯅ ꯃꯍꯥꯛ ꯍꯤꯡꯆꯥꯕꯤ ꯁꯣꯏꯗꯅ ꯑꯣꯏꯔꯛꯀꯗꯧꯔꯤ꯫ ꯑꯗꯨꯗ ꯅꯠꯇꯅ ꯃꯍꯥꯛꯅ ꯇꯧꯔꯤꯕ ꯊꯕꯛ ꯈꯨꯗꯤꯡꯃꯛꯁꯦ ꯍꯤꯡꯆꯥꯕꯤꯒꯤ ꯊꯕꯛꯅꯤ꯫ ꯆꯨꯝꯃꯤ꯫ ꯅꯪꯅ ꯍꯥꯏꯔꯤꯕ ꯈꯨꯗꯤꯡꯃꯛ ꯆꯨꯝꯃꯤ꯫ ꯑꯩꯅ ꯈꯪꯗꯨꯅ ꯂꯩꯔꯕꯅꯤ꯫ ꯄꯤꯛꯂꯤꯉꯩꯗ ꯃꯍꯥꯛ ꯑꯁꯦ ꯌꯥꯝꯅ ꯐꯠꯇꯕ ꯑꯉꯥꯡ ꯑꯣꯏꯅ ꯄꯣꯛꯂꯛꯈꯤꯕꯅꯤ꯫ ꯑꯗꯨꯕꯨ ꯃꯍꯥꯛꯀꯤ ꯕꯤꯙꯤ ꯕꯤꯙꯥꯇꯥꯗ ꯑꯁꯨꯝꯅ ꯊꯣꯛꯎ ꯇꯝꯈꯤꯕꯅ ꯍꯧꯖꯤꯛ ꯐꯥꯎꯕ ꯃꯍꯥꯛꯅ ꯍꯤꯡꯗꯨꯅ ꯂꯩꯔꯤꯕꯅꯤ꯫ ꯃꯇꯝ ꯀꯨꯏꯔꯕꯒꯤ ꯇꯨꯡꯗ ꯁꯥꯀꯣꯛ ꯂꯥꯏꯕꯨ ꯁꯥꯐꯣꯡꯁꯅꯨ ꯍꯥꯏꯗꯨꯅ ꯈꯣꯌꯨꯝ ꯃꯥꯅ ꯇꯝꯈꯤꯕꯗꯨ ꯃꯍꯥꯛ ꯊꯛꯀꯤꯗꯃꯛꯇꯅꯤ꯫ ꯑꯗꯨꯅ ꯁꯥꯀꯣꯛ ꯂꯥꯏꯅ ꯁꯥꯐꯣꯡꯂꯛꯂꯤꯕꯅꯤ꯫ ꯑꯗꯨꯕꯨ ꯑꯩꯈꯣꯏ ꯃꯌꯥꯝ ꯃꯥꯟꯅꯗꯨꯅ ꯁꯥꯀꯣꯛ ꯂꯥꯏ ꯑꯁꯤ ꯃꯇꯝ ꯆꯨꯞꯄꯒꯤ ꯑꯣꯏꯅ ꯅꯝꯁꯤꯟꯗꯕꯗꯤ ꯌꯥꯔꯣꯏ ꯍꯩ꯫ ꯑꯗꯨꯗꯤ ꯑꯣꯖꯥ, ꯀꯔꯝꯅ ꯇꯧꯒꯅꯤ? ꯃꯍꯥꯛꯅ ꯑꯩꯕꯨ ꯍꯧꯖꯤꯛꯁꯨ ꯍꯥꯠꯅꯅꯕ ꯁꯔꯧ ꯂꯥꯡ ꯀꯌꯥ ꯊꯥꯛꯇꯨꯅ ꯊꯝꯂꯤꯕꯅꯤ꯫ ꯑꯗꯨꯅ ꯑꯩꯗꯤ ꯉꯁꯤ ꯑꯍꯤꯡ ꯁꯣꯏꯗꯅ ꯁꯥꯀꯣꯛ ꯂꯥꯏꯅ ꯌꯥꯏꯕꯤ ꯂꯧꯈꯤꯕ ꯍꯥꯏꯕꯁꯤꯃꯗꯤ ꯁꯣꯏꯗ꯭ꯔꯕꯅꯤ ꯑꯣꯖꯥ꯫ ꯂꯨꯔꯤꯕꯗꯤ ꯅꯨꯄꯥ ꯃꯆꯥ, ꯑꯩ ꯍꯥꯏꯒꯦ ꯃꯨꯟꯅ ꯇꯥꯎ꯫ ꯅꯪꯒꯤ ꯁꯥꯀꯣꯛ ꯂꯥꯏ ꯄꯥꯟꯅꯕꯗꯤ ꯑꯔꯥꯏꯕꯅꯤ꯫ ꯃꯍꯥꯛꯄꯨ ꯂꯣꯏꯁꯤꯟꯕꯗꯤ ꯃꯤꯀꯨꯞ ꯐꯥꯒꯗꯕ ꯅꯠꯇꯦ꯫ ꯇꯧꯒꯗꯕꯨ ꯊꯥꯡꯖꯤꯡ ꯂꯥꯏ ꯏꯄꯨꯗꯧꯒꯤ ꯆꯥꯛꯊꯥꯛꯇꯤ ꯄꯤꯗꯕ ꯌꯥꯔꯣꯏ꯫ ꯃꯗꯨꯅꯤ ꯂꯨꯔꯤꯕꯁꯤ꯫ ꯑꯣꯖꯥ, ꯑꯗꯨꯗꯤ ꯏꯕꯨꯙꯧ ꯊꯥꯡꯖꯤꯡ ꯂꯥꯏꯒꯤ ꯆꯥꯛꯊꯥꯛꯇꯤ ꯀꯔꯤ ꯑꯣꯏꯅ ꯇꯝꯒꯅꯤ? ꯃꯗꯨ ꯑꯩꯅ ꯅꯉꯣꯟꯗ ꯍꯥꯏꯕꯗ ꯈꯔ ꯋꯥꯅ ꯊꯣꯛꯂꯒꯅꯤ꯫ ꯁꯦ, ꯁꯦ, ꯑꯩ ꯅꯉꯣꯟꯗ ꯂꯥꯏꯔꯤꯛ ꯑꯃ ꯄꯤꯒꯦ꯫ ꯂꯥꯏꯔꯤꯛ ꯑꯗꯨꯗ ꯃꯍꯥꯛꯀꯤ ꯃꯔꯝꯗ ꯁꯨꯒꯥꯏꯅ ꯏꯔꯕꯅꯤꯀꯣ꯫ ꯁꯨꯝꯗꯧꯔꯣ꯫ ꯉꯁꯤꯒꯤꯗꯤ ꯑꯩꯁꯤꯗ ꯆꯥꯗꯅ ꯊꯛꯇꯅ ꯂꯦꯛꯇꯅ ꯂꯩꯔꯣ꯫ ꯑꯗꯨꯒ ꯍꯣꯔꯦꯟ ꯅꯨꯃꯤꯗꯥꯡ ꯑꯁꯤ ꯂꯥꯏ ꯑꯃ ꯏꯕꯥꯅꯤ ꯆꯪꯗ ꯈꯣꯏꯔꯝꯁꯤ꯫ ꯑꯗꯨꯒ ꯀꯔꯤ ꯇꯧꯁꯤꯒꯦ ꯍꯥꯏꯕꯗꯨ ꯇꯥꯟꯅꯗꯕ ꯌꯥꯔꯣꯏ꯫ ꯑꯗꯨꯒ ꯏꯕꯨꯙꯧ ꯊꯥꯡꯖꯤꯡꯕꯨ ꯀꯧꯊꯣꯛꯂꯨꯔꯕꯗꯤ ꯃꯍꯥꯛꯀꯤ ꯆꯥꯛꯊꯥꯛ ꯑꯁꯤ ꯄꯤꯗꯕ ꯃꯌꯥꯗꯕꯅꯤ꯫ ꯆꯥꯛꯊꯥꯛ ꯑꯗꯨ ꯀꯔꯝꯅ ꯄꯤꯁꯤꯒꯦ ꯍꯥꯏꯕꯗꯨ ꯏꯕꯥꯅꯤ ꯇꯥꯟꯅꯁꯤ꯫ ꯉꯁꯤꯒꯤꯗꯤ ꯑꯩꯒꯤ ꯁꯤꯗ ꯂꯩꯔꯣꯀꯣ꯫ ꯑꯩꯅ ꯁꯦꯝꯒꯠ ꯁꯥꯒꯠꯂꯤꯕꯁꯤ ꯅꯪꯁꯨ ꯈꯔ ꯃꯇꯦꯡ ꯄꯥꯡꯁꯤꯜꯂꯨ꯫ ꯍꯣꯏ ꯑꯣꯖꯥ꯫ ꯑꯗꯨꯗ ꯂꯨꯔꯤꯕꯗꯤ ꯑꯩꯒꯤ ꯈꯨꯠꯁꯤꯗꯤ ꯌꯥꯗꯕꯁꯤꯗ꯫ ꯍꯥ, ꯀꯗꯥꯏ, ꯀꯗꯥꯏ? ꯅꯪꯒꯤꯁꯤꯗꯤ ꯂꯩꯊꯦꯛꯄꯅꯤꯗꯅ꯫ ꯀꯔꯤꯁꯨ ꯇꯧꯔꯣꯏꯗ꯫ ꯂꯩꯔꯝꯃꯨ, ꯂꯩꯔꯝꯃꯨ꯫ ꯑꯩ ꯍꯤꯗꯥꯛ ꯑꯃ ꯂꯧꯊꯣꯛꯂꯨꯒꯦꯀꯣ꯫ ꯃꯗꯨ ꯇꯩꯔꯒ ꯃꯔꯥꯏꯅ ꯍꯟꯊꯖꯈꯤꯅꯤꯗ꯫ ꯑꯁꯨꯝꯅ ꯍꯥꯏꯔꯝꯂꯒ ꯑꯃꯥꯏꯕ ꯁꯣꯔꯥꯔꯦꯜ ꯏꯃꯨꯡꯗ ꯆꯪꯈ꯭ꯔꯦ꯫ ꯑꯗꯨꯒ ꯉꯥꯏꯍꯥꯛ ꯂꯩꯔꯒ ꯍꯤꯗꯥꯛ ꯑꯃ ꯄꯨꯗꯨꯅ ꯊꯣꯛꯂꯛꯏ꯫ ꯍꯤꯗꯥꯛ ꯑꯗꯣ ꯇꯩꯕꯗꯒꯤꯗꯤ ꯈꯔ ꯏꯪꯕꯒꯨꯝ ꯇꯧꯏ꯫ ꯑꯗꯨꯝꯅ ꯇꯧꯗꯨꯅ ꯃꯇꯝ ꯑꯗꯨ ꯍꯧꯈ꯭ꯔꯦ꯫ ꯍꯧꯖꯤꯛꯇꯤ ꯅꯨꯃꯤꯗꯥꯡꯒꯤ ꯃꯇꯝ ꯑꯣꯏꯁꯤꯜꯂꯛꯂꯤ꯫ ꯂꯩꯀꯥꯏ ꯈꯨꯜ ꯑꯗꯨꯗꯅ ꯄꯣꯏꯔꯩ ꯊꯣꯏꯕ ꯑꯃꯗꯤ ꯕꯤꯅꯣꯏ ꯃꯈꯣꯏ ꯃꯃꯥꯟꯅꯕꯁꯤꯡ ꯑꯃꯠꯇ ꯍꯧꯖꯤꯛ ꯐꯥꯎꯕ ꯌꯨꯝꯗ ꯍꯟꯖꯤꯜꯂꯛꯇꯦ ꯍꯥꯏꯗꯨꯅ ꯃꯃꯥ ꯃꯄꯥꯁꯤꯡ ꯑꯗꯣ ꯌꯥꯝꯅ ꯃꯊꯥ ꯁꯥꯅꯔꯤ꯫ ꯃꯈꯣꯏ ꯈꯔ ꯑꯃꯅꯗꯤ ꯈꯨꯜꯒꯤ ꯃꯥꯡꯅꯅꯕ ꯇꯧꯕ ꯑꯉꯥꯡꯁꯤꯡꯅꯤ, ꯍꯜꯂꯛꯇ꯭ꯔꯁꯨ ꯌꯥꯔꯦ, ꯁꯤꯒꯦꯒ ꯁꯤꯖꯈꯤꯁꯅꯨ ꯍꯥꯏꯗꯨꯅ ꯉꯥꯡꯅꯔꯤ꯫ ꯑꯗꯨꯕꯨ ꯃꯈꯣꯏ ꯃꯃꯥꯟꯅꯕꯁꯤꯡ ꯑꯗꯨꯒꯤ ꯃꯃꯥ ꯃꯄꯥꯁꯤꯡꯅꯗꯤ ꯃꯈꯣꯏꯕꯨ ꯌꯥꯝꯅ ꯋꯥꯅ ꯊꯤꯖꯔꯤ꯫ ꯑꯁꯣꯝꯗꯅ ꯀꯝꯗꯧꯔꯤ? ꯑꯃꯥꯏꯕꯤ ꯀꯨꯟꯗꯥꯂꯩ ꯅꯨꯃꯤꯗꯥꯡꯒꯤ ꯆꯥꯛꯀ ꯑꯃꯠꯇ ꯊꯣꯡꯗ꯭ꯔꯤ꯫ ꯍꯦꯝꯕꯗꯣ ꯍꯧꯖꯤꯛꯁꯨ ꯋꯥꯈꯜ ꯃꯥꯡꯗꯅ ꯃꯃꯤꯠꯇꯃꯛ ꯄꯥꯡꯉꯤ꯫ ꯉꯥꯡꯕꯁꯨ ꯉꯝꯗ꯭ꯔꯦ, ꯂꯥꯎꯕꯁꯨ ꯉꯝꯈꯤꯗ꯭ꯔꯦ꯫ ꯑꯗꯨꯃꯛ ꯐꯝꯗꯨꯅ ꯃꯈꯣꯏ ꯃꯉꯥ ꯑꯗꯨꯗ ꯌꯦꯡꯗꯨꯅ ꯑꯃꯥꯏꯕꯤ ꯀꯨꯟꯗꯥꯂꯩꯅ ꯀꯔꯤ ꯇꯧꯔꯛꯀꯗꯕꯅꯣ ꯍꯥꯏꯕꯗꯨ ꯉꯥꯏꯗꯨꯅ ꯑꯗꯨꯃꯛ ꯂꯩꯔꯤ꯫ ꯁꯣꯝꯗꯅ ꯑꯃꯥꯏꯕꯤ ꯀꯨꯟꯗꯥꯂꯩ ꯉꯁꯤꯗꯤ ꯂꯩꯕꯥꯛꯅ ꯃꯨꯁꯤꯟ ꯃꯨꯔꯕ ꯃꯤꯇꯝ ꯑꯃ ꯁꯥꯔꯤ꯫ ꯃꯤꯇꯝ ꯑꯗꯨ ꯁꯥꯕ ꯍꯦꯛ ꯂꯣꯏꯕꯒ ꯃꯍꯥꯛ ꯃꯣꯃꯣꯟ ꯅꯣꯛꯏ, ꯑꯗꯨꯒ ꯃꯅꯥꯛꯇ ꯂꯩꯕ ꯊꯥꯡ ꯁꯨꯔꯤ ꯑꯃꯅ ꯃꯤꯇꯝ ꯑꯗꯨꯒꯤ ꯃꯃꯤꯠ ꯑꯗꯣ ꯍꯨꯠꯇꯨꯅ ꯁꯦꯝꯃꯤ꯫ ꯃꯇꯝ ꯑꯗꯨꯗ ꯃꯤꯇꯝ ꯑꯗꯣ ꯆꯩꯅꯥ ꯐꯥꯎꯕꯒꯨꯝ ꯃꯈꯨꯠ ꯑꯗꯣ ꯐꯔꯪ ꯐꯔꯪ ꯆꯣꯡꯏ꯫ ꯃꯁꯤꯗꯒꯤ ꯑꯃꯥꯏꯕꯤ ꯀꯨꯟꯗꯥꯂꯩꯅ ꯅꯣꯛꯂꯒ ꯃꯆꯤꯟꯗ ꯃꯨꯔꯨꯝ ꯃꯨꯔꯨꯝ ꯂꯩꯋꯥ ꯈꯔ ꯁꯣꯜꯂꯤ꯫ ꯃꯁꯤꯗꯒꯤ ꯊꯥꯡ ꯑꯗꯣ ꯃꯐꯝ ꯆꯥꯅ ꯑꯃꯨꯛ ꯊꯝꯃꯤ꯫ ꯑꯗꯨꯝꯅ ꯇꯧꯗꯨꯅ ꯃꯍꯥꯛꯅ ꯃꯤꯇꯝ ꯑꯃ ꯐꯖꯅ ꯁꯦꯝ ꯁꯥꯕ ꯂꯣꯏꯔꯤ꯫ ꯑꯗꯨꯒ ꯃꯍꯥꯛꯀꯤ ꯌꯥꯡꯀꯣꯛ ꯃꯊꯛ ꯑꯗꯨꯗ ꯂꯥ ꯂꯥꯇꯣꯜ ꯑꯃ ꯊꯝꯃꯤ꯫ ꯂꯥ ꯂꯥꯇꯣꯜ ꯑꯗꯨꯒꯤ ꯃꯊꯛꯇ ꯃꯤꯇꯝ ꯑꯗꯨ ꯊꯝꯃꯤ꯫ ꯃꯗꯨꯒꯤ ꯃꯇꯨꯡ ꯄꯣꯠꯂꯝ ꯆꯩꯔꯝ ꯀꯌꯥ ꯑꯃ ꯁꯦꯝ ꯁꯥꯔꯕꯒꯤ ꯇꯨꯡꯗ ꯍꯧꯖꯤꯛ ꯃꯍꯥꯛꯅ ꯍꯦꯛ ꯍꯦꯛ ꯂꯥꯏ ꯁꯥꯟꯅꯐꯝ ꯑꯣꯏꯔꯤꯕ ꯆꯨ ꯃꯈꯣꯡ ꯑꯗꯨꯗ ꯂꯥꯛꯂꯤ꯫ ꯑꯗꯨꯝꯅ ꯃꯍꯥꯛꯅ ꯂꯥꯛꯂꯒ ꯃꯐꯝ ꯑꯗꯨꯗ ꯄꯣꯠꯂꯝ ꯆꯩꯔꯝꯁꯤꯡ ꯑꯗꯣ ꯊꯦꯡꯗꯨꯅ ꯊꯝꯂꯤ꯫ ꯑꯗꯨꯒ ꯃꯍꯥꯛꯅ ꯁꯥꯀꯣꯛ ꯂꯥꯏꯕꯨ ꯀꯧꯅꯅꯕ ꯁꯦꯝ ꯁꯥꯔꯛꯏ꯫ ꯑꯗꯨꯝꯅ ꯃꯍꯥꯛꯅ ꯂꯥꯏ ꯈꯨꯔꯨꯝꯗꯨꯅ ꯂꯩꯔꯤꯉꯩ ꯑꯁꯣꯝ ꯋꯥꯡꯃꯗꯒꯤ ꯄꯣꯏꯔꯩꯒꯤ ꯃꯄꯥꯅ ꯂꯣꯟꯅ ꯌꯦꯡꯗꯨꯅ ꯂꯩꯔꯤ꯫ ꯃꯍꯥꯛꯅ ꯑꯗꯨꯝꯅ ꯌꯦꯡꯂꯛꯄꯗ ꯑꯃꯥꯏꯕꯤ ꯀꯨꯟꯗꯥꯂꯩꯅ ꯂꯥꯏ ꯁꯥꯟꯅꯔꯤꯕꯗꯣ ꯎꯔꯤ꯫ ꯃꯗꯨ ꯎꯕꯗ ꯄꯣꯏꯔꯩꯒꯤ ꯃꯄꯥꯅ, "ꯍꯩ, ꯀꯨꯟꯗꯥꯂꯩ!" ꯑꯗꯨꯝꯅ ꯀꯧꯔꯛꯄ ꯑꯗꯨꯗ ꯀꯨꯟꯗꯥꯂꯩ ꯈꯪꯄ꯭ꯔꯦꯛ ꯈꯪꯉꯤ, ꯑꯗꯨꯒ ꯀꯧꯔꯛꯂꯤꯕ ꯑꯗꯣꯝꯗ ꯌꯦꯡꯊꯣꯔꯛꯏ꯫ ꯃꯇꯝ ꯑꯗꯨꯗ ꯄꯣꯏꯔꯩꯒꯤ ꯃꯄꯥꯅ ꯖꯤꯡꯒ ꯑꯗꯨ ꯀꯧꯈꯥꯏꯗꯨꯅ ꯑꯃꯥꯏꯕꯤ ꯀꯨꯟꯗꯥꯂꯩꯒꯤ ꯃꯅꯥꯛꯇ ꯂꯥꯛꯂꯤꯕꯗꯣ ꯑꯃꯥꯏꯕꯤ ꯀꯨꯟꯗꯥꯂꯩꯅ ꯎꯔꯤ꯫ ꯑꯗꯨꯝꯅ ꯖꯤꯡꯒ ꯀꯧꯈꯥꯏꯈꯤꯕꯒꯤ ꯃꯈꯣꯜ ꯇꯥꯕ ꯑꯗꯨꯗ ꯄꯣꯏꯔꯩꯒꯤ ꯃꯌꯥꯝꯕ ꯑꯃꯗꯤ ꯃꯃꯥꯍꯣꯏ ꯑꯗꯣ ꯃꯅꯤꯡꯂꯣꯝꯗ ꯀꯔꯤꯅꯣꯃ ꯇꯧꯈ꯭ꯔꯦ ꯍꯥꯏꯗꯨꯅ ꯃꯈꯣꯏꯁꯨ ꯄꯔꯞ ꯄꯔꯞ ꯊꯣꯛꯂꯛꯏ꯫ ꯇꯥꯟꯖꯥ ꯑꯗꯨꯗ ꯁꯣꯝꯗꯤ ꯄꯣꯏꯔꯩꯒꯤ ꯃꯄꯥꯗꯣ ꯀꯨꯟꯗꯥꯂꯩꯒꯤ ꯃꯅꯥꯛꯇ ꯌꯧꯈ꯭ꯔꯕꯅꯤ꯫ ꯃꯁꯤꯗꯒꯤ ꯃꯍꯥꯛꯅ ꯀꯨꯟꯗꯥꯂꯩꯅ ꯊꯦꯡꯗꯨꯅ ꯊꯝꯂꯤꯕ ꯄꯣꯠ ꯆꯩ ꯄꯨꯝꯅꯃꯛ ꯆꯕꯦꯠ ꯆꯕꯦꯠ ꯅꯦꯠꯈꯥꯏꯗꯨꯅ ꯀꯣꯏꯆꯥꯏ ꯆꯥꯏꯗꯨꯅ ꯂꯪꯊꯣꯛꯈꯤ꯫ ꯂꯥꯁꯤꯡ ꯑꯗꯨꯁꯨ ꯁꯦꯒꯥꯏꯔꯦ꯫ ꯑꯗꯨꯒ ꯀꯨꯟꯗꯥꯂꯩꯗ ꯌꯥꯝꯅ ꯊꯤꯅ ꯆꯩꯔꯤ꯫ ꯃꯇꯝ ꯑꯗꯨꯗ ꯀꯨꯟꯗꯥꯂꯩ ꯋꯥ ꯑꯃꯠꯇ ꯉꯥꯡꯗꯦ꯫ ꯄꯣꯏꯔꯩꯒꯤ ꯃꯄꯥ ꯑꯗꯨꯗ ꯌꯥꯝꯅ ꯁꯥꯎꯅ ꯃꯃꯤꯠ ꯏ ꯀꯥꯕ ꯃꯈꯩ ꯌꯦꯡꯗꯨꯅ ꯂꯩꯔꯤ꯫ ꯑꯗꯨꯒ ꯃꯈꯨꯠ ꯈꯨꯠꯁꯥ ꯑꯗꯨꯒꯤ ꯈꯨꯗꯣꯝꯕꯤꯒ ꯈꯨꯕꯤꯒꯗꯣ ꯀ꯭ꯔꯛ ꯀ꯭ꯔꯛ ꯆꯦꯠꯅ ꯄꯥꯏꯁꯤꯜꯂꯤ꯫ ꯑꯗꯨꯒ ꯃꯆꯤꯟꯗ ꯃꯨꯔꯨꯝ ꯃꯨꯔꯨꯝ ꯂꯩꯋꯥ ꯈꯔ ꯁꯣꯜꯂꯤ꯫ ꯑꯗꯨꯝꯅ ꯇꯧꯕ ꯑꯗꯨꯗ ꯄꯣꯏꯔꯩꯒꯤ ꯃꯄꯥꯅ ꯌꯥꯝꯅ ꯁꯥꯎꯅ, "ꯑꯩꯒꯤ ꯏꯆꯥꯅꯨꯄꯥ ꯄꯣꯏꯔꯩ ꯀꯗꯥꯏ ꯆꯠꯈ꯭ꯔꯦ?" ꯍꯥꯏꯗꯨꯅ ꯑꯃꯥꯏꯕꯤ ꯀꯨꯟꯗꯥꯂꯩꯒꯤ ꯃꯃꯥꯏꯗ ꯊꯥꯖꯤꯜꯂꯤ꯫ ꯑꯗꯨꯕꯨ ꯑꯃꯥꯏꯕꯤ ꯀꯨꯟꯗꯥꯂꯩ ꯃꯆꯤꯟꯗ ꯂꯥꯏꯔꯣꯟ ꯁꯣꯟꯕꯗꯤ ꯂꯦꯞꯇꯦ꯫ ꯑꯗꯨꯝꯅ ꯄꯣꯏꯔꯩꯒꯤ ꯃꯄꯥꯅ ꯌꯥꯝꯅ ꯀꯟꯅ ꯂꯥꯎ ꯈꯣꯡꯗꯨꯅ ꯀꯨꯟꯗꯥꯂꯩꯗ ꯆꯩꯕ ꯉꯥꯡꯕꯒꯤ ꯃꯈꯣꯜ ꯑꯗꯨ ꯇꯥꯕꯗ ꯄꯣꯏꯔꯩꯒꯤ ꯃꯌꯥꯝꯕ ꯑꯃꯗꯤ ꯄꯣꯏꯔꯩꯒꯤ ꯃꯃꯥꯁꯨ ꯃꯐꯝ ꯑꯗꯨꯗ ꯆꯦꯟꯁꯤꯜꯂꯛꯂꯤ꯫ ꯃꯈꯣꯏꯅ ꯆꯦꯟꯁꯤꯜꯂꯛꯄꯗꯗꯤ ꯑꯃꯥꯏꯕꯤ ꯀꯨꯟꯗꯥꯂꯩꯅ ꯂꯥꯏ ꯁꯥꯟꯅꯕꯒꯤ ꯄꯣꯠꯂꯝ ꯆꯩꯔꯝ ꯃꯌꯥꯝ ꯑꯃ ꯆꯈꯥꯏꯗꯨꯅ ꯇꯥꯔꯤꯕ ꯑꯃꯗꯤ ꯑꯃꯥꯏꯕꯤ ꯀꯨꯟꯗꯥꯂꯩꯅ ꯃꯆꯤꯟꯗ ꯃꯨꯔꯨꯝ ꯃꯨꯔꯨꯝ ꯁꯣꯟꯗꯨꯅ ꯃꯈꯨꯠ ꯀꯟꯅ ꯄꯥꯏꯁꯤꯟꯅꯗꯨꯅ ꯂꯩꯔꯤꯕꯗꯣ ꯎꯔꯦ꯫ ꯃꯗꯨ ꯎꯕꯗ ꯄꯣꯏꯔꯩꯒꯤ ꯃꯌꯥꯝꯕꯅ ꯃꯄꯥꯕꯨꯡꯗ, "ꯄꯥꯕꯨꯡ, ꯆꯠꯂꯁꯤ ꯂꯥꯛꯑꯣ꯫ ꯁꯦ, ꯆꯠꯂꯁꯤ ꯂꯥꯛꯑꯣ꯫ ꯃꯁꯤꯒꯤ ꯑꯃꯥꯏꯕꯤꯁꯤꯒ ꯃꯥꯟꯅꯗꯅ ꯑꯩꯈꯣꯏ ꯀꯩꯝꯇ ꯀꯥꯟꯅꯔꯣꯏ꯫ ꯆꯠꯂꯁꯤ ꯂꯥꯛꯑꯣ꯫" ꯑꯗꯨꯝꯅ ꯍꯥꯏꯔꯛꯄꯗꯨꯗ ꯄꯣꯏꯔꯩꯒꯤ ꯃꯄꯥꯅ, "ꯍꯣꯏ, ꯀꯔꯤꯒꯤ ꯆꯠꯄꯅꯣ? ꯃꯥꯅ ꯑꯩꯒꯤ ꯏꯆꯥꯅꯨꯄꯥꯗꯨ ꯐꯥꯖꯤꯟꯗꯨꯅ ꯊꯝꯂꯤꯕꯅꯤ꯫ ꯑꯩ ꯂꯣꯏꯅ ꯈꯪꯂꯕꯅꯤ꯫ ꯃꯁꯤꯒꯤ ꯅꯨꯄꯤꯁꯦ ꯍꯤꯡꯆꯥꯕꯤꯅꯤ꯫ ꯆꯪꯉꯨ, ꯃꯥꯒꯤ ꯏꯃꯨꯡꯗ ꯑꯩꯒꯤ ꯏꯆꯥꯅꯨꯄꯥ ꯂꯩꯕ꯭ꯔꯥ ꯌꯦꯡꯉꯨ꯫" ꯑꯗꯨꯝꯅ ꯍꯥꯏꯔꯛꯄꯗꯨꯗ ꯄꯣꯏꯔꯩꯒꯤ ꯃꯌꯥꯝꯕꯅ ꯏꯃꯨꯡꯗ ꯆꯪꯗꯨꯅ ꯃꯥꯒꯤ ꯃꯅꯥꯎꯅꯨꯄꯥ ꯄꯣꯏꯔꯩꯕꯨ ꯂꯩꯕ꯭ꯔꯥ ꯌꯦꯡꯒꯦ ꯍꯥꯏꯗꯨꯅ ꯀꯣꯏꯊꯤ ꯊꯤꯅꯅꯕ ꯍꯣꯠꯅꯔꯛꯏ꯫ ꯑꯗꯨꯝꯅ ꯇꯧꯔꯛꯄ ꯑꯗꯨꯗ ꯑꯃꯥꯏꯕꯤ ꯀꯨꯟꯗꯥꯂꯩ ꯉꯁꯥꯏꯗꯒꯤ ꯃꯍꯥꯛꯅ ꯁꯣꯜꯂꯤꯕ ꯂꯥꯏ ꯑꯗꯣ ꯃꯄꯨꯡ ꯐꯥꯔ ꯃꯥꯜꯂꯦ꯫ ꯈꯨꯗꯣꯝꯕꯤꯒ ꯈꯨꯕꯤꯒ ꯁꯤꯛꯆꯟꯅꯔꯝꯕꯗꯣ ꯍꯧꯖꯤꯛꯇꯤ ꯈꯨꯠꯁꯥ ꯃꯉꯥꯃꯛ ꯈꯨꯇꯨꯝ ꯇꯥꯁꯟꯗꯨꯅ ꯀ꯭ꯔꯛ ꯄꯥꯏꯁꯤꯟꯈꯤ꯫ ꯑꯗꯨꯝꯅ ꯍꯦꯛ ꯇꯧꯕꯒ ꯁꯣꯝꯗ ꯄꯣꯏꯔꯩꯒꯤ ꯃꯄꯥ ꯑꯃꯗꯤ ꯄꯣꯏꯔꯩꯒꯤ ꯃꯌꯥꯝꯕ ꯑꯃꯗꯤ ꯃꯃꯥ ꯃꯈꯣꯏ ꯑꯍꯨꯝ ꯁꯣꯔ ꯐꯨꯟꯒꯠꯇꯨꯅ ꯂꯩꯃꯥꯏꯗ ꯕꯣꯝ ꯇꯨꯈꯤ꯫ ꯑꯗꯨꯒ ꯁꯣꯔ ꯍꯣꯟꯕ ꯉꯝꯗ꯭ꯔꯗꯨꯅ ꯐ꯭ꯔꯪ ꯐ꯭ꯔꯪ ꯆꯣꯡꯗꯨꯅ ꯈꯥꯡꯂꯤ꯫ ꯃꯁꯤꯗꯒꯤꯗꯤ ꯄꯣꯏꯔꯩꯒꯤ ꯃꯄꯥꯗꯣ ꯌꯥꯝꯅ ꯋꯥꯅ ꯍꯧꯒꯠꯂꯛꯂꯒ ꯑꯃꯥꯏꯕꯤ ꯀꯨꯟꯗꯥꯂꯩꯒꯤ ꯃꯅꯥꯛ ꯇꯝꯅ ꯆꯦꯟꯁꯤꯜꯂꯛꯂꯒ ꯃꯍꯥꯛꯄꯨ ꯐꯨꯅꯅꯕ ꯍꯣꯠꯅꯔꯛꯏ꯫ ꯑꯗꯨꯝꯅ ꯇꯧꯔꯛꯄ ꯑꯗꯨꯗ ꯑꯃꯥꯏꯕꯤ ꯀꯨꯟꯗꯥꯂꯩꯅ ꯃꯈꯨꯠꯇ ꯄꯥꯏꯁꯤꯜꯂꯤꯕ ꯈꯨꯇꯨꯝ ꯑꯗꯣ ꯍꯦꯟꯅ ꯍꯦꯟꯅ ꯀ꯭ꯔꯛ ꯀ꯭ꯔꯛ ꯇꯥꯁꯜꯂꯛꯏ꯫ ꯑꯗꯨꯝꯅ ꯇꯧꯔꯛꯄ ꯑꯗꯨꯗ ꯄꯣꯏꯔꯩꯒꯤ ꯃꯄꯥꯒꯤ ꯃꯈꯧꯔꯤ ꯑꯗꯣ ꯀꯅꯥꯒꯨꯝꯕ ꯑꯃꯅ ꯌꯥꯝꯅ ꯀꯟꯅ ꯆꯞꯈꯥꯏꯔꯛꯄꯒꯨꯝ ꯆꯩꯅꯥ ꯐꯥꯎꯔꯛꯏ꯫ ꯑꯗꯨꯒ ꯃꯃꯥꯏ ꯃꯃꯤꯠ ꯃꯨꯁꯤꯟ ꯃꯨꯁꯤꯜꯂꯛꯂꯤ꯫ ꯑꯗꯨꯝꯅ ꯇꯧꯔꯛꯄ ꯑꯗꯨꯗ ꯄꯣꯏꯔꯩꯒꯤ ꯃꯌꯥꯝꯕꯅ ꯃꯍꯥꯛꯁꯨ ꯁꯤꯕ ꯇꯥꯔꯦ ꯈꯟꯗꯨꯅ ꯃꯅꯥꯛ ꯑꯗꯨꯋꯥꯏꯗ ꯂꯩꯔꯝꯕ ꯅꯨꯡꯗꯨꯝ ꯑꯃ ꯈꯨꯟꯗꯨꯅ ꯑꯃꯥꯏꯕꯤ ꯀꯨꯟꯗꯥꯂꯩ ꯇꯝꯅ ꯂꯪꯉꯛꯏ꯫ ꯑꯗꯨꯝꯅ ꯂꯪꯉꯛꯄꯗꯒꯤꯗꯤ ꯑꯃꯥꯏꯕꯤ ꯀꯨꯟꯗꯥꯂꯩꯒꯤ ꯃꯀꯣꯛꯇ ꯄꯥꯟꯕꯗꯒꯤ ꯑꯃꯥꯏꯕꯤ ꯀꯨꯟꯗꯥꯂꯩ ꯃꯈꯨꯠꯇ ꯀꯟꯅ ꯄꯥꯏꯁꯤꯜꯂꯝꯕ ꯑꯗꯣ ꯊꯥꯗꯣꯛꯏ, ꯑꯗꯨꯒ ꯈꯣꯡꯐꯝ ꯑꯃꯅꯤ ꯍꯜꯂꯤ꯫ ꯑꯗꯨꯝꯅ ꯇꯧꯕꯗꯒꯤꯗꯤ ꯍꯧꯖꯤꯛ ꯃꯈꯧꯔꯤꯗ ꯀ꯭ꯔꯛ ꯀ꯭ꯔꯛ ꯂꯥꯛꯁꯜꯂꯝꯕ ꯄꯣꯏꯔꯩꯒꯤ ꯃꯄꯥꯕꯨꯡ ꯑꯃꯗꯤ ꯃꯌꯥꯝꯕ ꯑꯃꯗꯤ ꯄꯣꯏꯔꯩꯒꯤ ꯃꯃꯥ ꯃꯈꯣꯏ ꯑꯍꯨꯝꯁꯨ ꯃꯈꯧꯔꯤꯗ ꯂꯥꯛꯁꯜꯂꯝꯕꯁꯤꯡ ꯑꯗꯣ ꯈꯪꯐ ꯐꯈ꯭ꯔꯦ꯫ ꯃꯇꯝ ꯑꯗꯨꯗ ꯄꯣꯏꯔꯩꯒꯤ ꯃꯄꯥꯅ ꯄꯣꯏꯔꯩꯒꯤ ꯃꯃꯥꯗ, "ꯍꯥꯏ, ꯆꯠꯂꯨ, ꯂꯩꯀꯥꯏꯗ ꯄꯥꯎ ꯄꯤꯔꯨꯆꯣ꯫ ꯃꯁꯤꯒꯤ ꯑꯃꯥꯏꯕꯤꯁꯦ ꯉꯁꯤꯗꯤ ꯂꯦꯝꯅ ꯊꯥꯒꯨꯝꯁꯤ꯫" ꯑꯗꯨꯝꯅ ꯍꯥꯏꯔꯒ ꯃꯍꯥꯛꯅ ꯆꯦꯟꯁꯤꯟꯗꯨꯅ ꯑꯃꯥꯏꯕꯤ ꯀꯨꯟꯗꯥꯂꯩꯒꯤ ꯃꯈꯨꯠ ꯑꯗꯣ ꯐꯥꯖꯤꯟꯗꯨꯅ ꯊꯝꯃꯤ꯫ ꯑꯗꯨꯒ ꯄꯣꯏꯔꯩꯒꯤ ꯃꯌꯥꯝꯕ ꯑꯗꯨꯅ ꯄꯔꯞ ꯄꯔꯞ ꯆꯦꯟꯁꯤꯜꯂꯛꯇꯨꯅ ꯃꯈꯣꯡ ꯐꯥꯖꯤꯟꯗꯨꯅ ꯊꯝꯃꯤ꯫ ꯃꯇꯝ ꯑꯗꯨꯗ ꯑꯃꯥꯏꯕꯤ ꯀꯨꯟꯗꯥꯂꯩꯅ ꯃꯆꯤꯟꯗ ꯃꯨꯔꯨꯝ ꯃꯨꯔꯨꯝ ꯂꯥꯏꯔꯣꯟ ꯈꯔ ꯁꯣꯟꯕ ꯑꯃꯨꯛ ꯍꯧꯔꯛꯏ꯫ ꯑꯗꯨꯝꯅ ꯇꯧꯔꯛꯄ ꯑꯗꯨꯗ ꯃꯈꯣꯡ ꯐꯥꯗꯨꯅ ꯂꯩꯔꯝꯕ ꯄꯣꯏꯔꯩꯒꯤ ꯃꯌꯥꯝꯕ ꯑꯗꯨꯅ ꯃꯈꯣꯡ ꯊꯥꯗꯣꯛꯂꯒ ꯑꯃꯥꯏꯕꯤ ꯀꯨꯟꯗꯥꯂꯩꯒꯤ ꯃꯆꯤꯜ ꯑꯗꯣ ꯃꯦꯟꯁꯤꯜꯂꯤ, ꯂꯩꯋꯥ ꯑꯗꯣ ꯁꯣꯛꯂꯛꯇꯅꯕ ꯍꯥꯏꯗꯨꯅ꯫ ꯑꯗꯨꯅ ꯃꯆꯤꯟ ꯃꯦꯟꯁꯤꯟꯕꯗꯒꯤꯗꯤ ꯑꯃꯥꯏꯕꯤ ꯀꯨꯟꯗꯥꯂꯩ ꯋꯥ ꯉꯥꯡꯈꯤꯗ꯭ꯔꯤ꯫ ꯑꯗꯨꯕꯨ ꯃꯍꯥꯛ ꯌꯥꯝꯅ ꯁꯥꯎꯅ ꯃꯍꯥꯛꯄꯨ ꯐꯥꯖꯤꯜꯂꯤꯕ ꯑꯗꯣ ꯅꯥꯟꯊꯣꯛꯅꯅꯕꯒꯤꯗꯃꯛꯇ ꯐꯔꯪ ꯐꯔꯪ ꯆꯣꯡꯂꯤ꯫ ꯑꯗꯨꯕꯨ ꯃꯄꯥꯡꯒꯜ ꯀꯜꯂꯕ ꯄꯣꯏꯔꯩꯒꯤ ꯃꯄꯥ ꯑꯃꯗꯤ ꯄꯣꯏꯔꯩꯒꯤ ꯃꯌꯥꯝꯕꯅ ꯐꯥꯖꯤꯟꯈꯤꯕꯅꯤꯅ ꯀꯔꯤꯃꯠꯇ ꯂꯦꯡꯕ ꯉꯝꯗ꯭ꯔꯦ꯫ ꯑꯗꯨꯝꯅ ꯇꯧꯅꯔꯤꯉꯩ ꯁꯣꯝꯗ ꯄꯣꯏꯔꯩꯒꯤ ꯃꯃꯥꯅ ꯂꯩꯀꯥꯏ ꯃꯊꯪ ꯃꯊꯪ ꯀꯧꯗꯨꯅ ꯄꯥꯎ ꯄꯤꯕꯗꯒꯤ ꯃꯈꯣꯏ ꯃꯤ ꯃꯌꯥꯝ ꯑꯃꯁꯨ ꯃꯐꯝ ꯑꯗꯨꯗ ꯂꯥꯛꯂꯦ꯫ ꯃꯈꯣꯏꯅ ꯌꯧꯁꯤꯜꯂꯛꯄꯗ ꯑꯃꯥꯏꯕꯤ ꯒꯨꯟꯗꯥꯂꯩꯅ ꯑꯗꯨꯝꯅ ꯇꯧꯔꯝꯕ ꯑꯗꯨꯗ ꯃꯈꯣꯏ ꯃꯌꯥꯝ ꯄꯨꯡꯉꯛ ꯉꯛꯏ꯫ ꯃꯁꯤꯗꯒꯤ ꯃꯈꯣꯏ ꯈꯔꯁꯨ ꯆꯦꯟꯁꯤꯜꯂꯛꯇꯨꯅ ꯑꯃꯥꯏꯕꯤ ꯒꯨꯟꯗꯥꯂꯩꯕꯨ ꯐꯥꯕꯗꯨ ꯌꯥꯎꯔꯤ꯫ ꯂꯩꯀꯥꯏ ꯃꯌꯥꯝ ꯆꯪꯁꯤꯜꯂꯛꯇꯨꯅ ꯑꯃꯥꯏꯕꯤ ꯒꯨꯟꯗꯥꯂꯩꯕꯨ ꯃꯈꯨꯠ ꯃꯈꯣꯡ ꯄꯨꯝꯅꯃꯛ ꯊꯧꯔꯤꯅ ꯀꯤꯁꯤꯟꯗꯨꯅ ꯊꯝꯂꯤ꯫ ꯑꯗꯨꯒ ꯃꯍꯥꯛꯄꯨ ꯌꯨꯝꯒꯤ ꯁꯨꯃꯥꯡꯂꯣꯝꯗ ꯄꯨꯗꯨꯅ ꯂꯥꯛꯂꯤ꯫ ꯃꯤꯌꯥꯝ ꯑꯗꯨꯅ ꯉꯔꯪ ꯉꯔꯪ ꯂꯥꯡꯂꯤꯕ ꯑꯗꯣ ꯏꯃꯨꯡꯗ ꯋꯥꯈꯜꯗꯤ ꯃꯥꯡꯗꯕꯤꯗ ꯃꯃꯤꯠ ꯄꯥꯡꯗꯨꯅ ꯂꯩꯔꯤꯕ ꯒꯨꯟꯗꯥꯂꯩꯒꯤ ꯃꯄꯨꯔꯣꯏꯕ ꯍꯦꯝꯕꯅ ꯂꯣꯏꯅꯃꯛ ꯇꯥꯔꯤꯕꯅꯤ꯫ ꯑꯗꯨꯕꯨ ꯃꯍꯥꯛ ꯂꯥꯎꯕꯗꯤ ꯉꯝꯗꯦ꯫ ꯃꯍꯥꯛꯅ ꯀꯔꯤꯒꯨꯝꯕ ꯂꯥꯎꯕ ꯉꯝꯂꯝꯂꯕꯗꯤ ꯑꯩꯈꯣꯏꯁꯨ ꯏꯃꯨꯡ ꯑꯁꯤꯗ ꯂꯩ ꯍꯥꯏꯗꯨꯅ ꯂꯥꯎꯔꯝꯕ ꯌꯥꯕꯅꯤ꯫ ꯑꯗꯨꯕꯨ ꯂꯥꯎꯕ ꯉꯝꯗ꯭ꯔꯕꯅꯤꯅ ꯃꯍꯥꯛ ꯂꯥꯎꯗ꯭ꯔꯤ꯫ ꯃꯁꯤꯗꯒꯤꯗꯤ ꯂꯩꯀꯥꯏ ꯃꯤꯌꯥꯝ ꯑꯗꯨꯅ ꯑꯃꯥꯏꯕꯤ ꯒꯨꯟꯗꯥꯂꯩꯕꯨ ꯁꯨꯃꯥꯡꯗ ꯄꯨꯊꯣꯔꯛꯂꯒ ꯃꯍꯥꯛꯄꯨ ꯐꯨꯕ ꯆꯩꯕ ꯀꯌꯥ ꯑꯃ ꯇꯧꯔꯤ꯫ ꯑꯗꯨꯒ ꯑꯁꯤꯒꯨꯝꯕ ꯊꯕꯛ ꯑꯁꯤ ꯀꯔꯤꯒꯤꯗꯃꯛꯇ ꯇꯧꯔꯤꯕꯅꯣ? ꯈꯨꯜꯒꯤ ꯊꯥꯡ ꯑꯗꯨ ꯀꯗꯥꯏꯗ ꯂꯩꯈ꯭ꯔꯦ ꯍꯥꯏꯗꯨꯅ ꯃꯌꯥꯝꯅ ꯃꯍꯥꯛꯄꯨ ꯐꯨꯕ ꯂꯦꯞꯇꯦ꯫ ꯃꯁꯤꯗꯒꯤ ꯈꯨꯜꯒꯤ ꯄꯥꯈꯪ ꯃꯆꯥ ꯅꯍꯥꯁꯤꯡ ꯑꯗꯨꯅ ꯃꯍꯥꯛꯀꯤ ꯌꯨꯝ ꯑꯁꯦ ꯃꯩ ꯊꯥꯗꯣꯛꯁꯤ ꯍꯥꯏꯗꯨꯅ ꯂꯥꯎꯅꯔꯛꯂꯤ꯫ ꯃꯇꯝ ꯑꯗꯨꯗ ꯃꯌꯥꯝꯅ ꯊꯥꯒꯗꯕꯅꯤ, ꯑꯃꯥꯏꯕꯤ ꯒꯨꯟꯗꯥꯂꯩꯒꯤ ꯌꯨꯝ ꯃꯩ ꯊꯥꯒꯗꯕꯅꯤ ꯍꯥꯏꯗꯨꯅ ꯁꯥꯎꯔꯕ ꯂꯩꯀꯥꯏ ꯃꯤꯌꯥꯝ ꯑꯗꯨꯅ ꯑꯃꯥꯏꯕꯤ ꯒꯨꯟꯗꯥꯂꯩꯒꯤ ꯌꯨꯝ ꯑꯗꯣ ꯃꯩ ꯊꯥꯕ ꯍꯧꯔꯛꯂꯤ꯫ ꯑꯗꯨꯝꯅ ꯃꯩ ꯊꯥꯔꯛꯄ ꯑꯗꯨꯗ ꯃꯅꯨꯡꯗ ꯂꯩꯔꯤꯕ ꯍꯦꯝꯕꯗꯤ ꯄꯥꯈꯠꯄꯅ ꯂꯣꯏꯔꯤ꯫ ꯃꯍꯥꯛꯄꯨ ꯍꯤꯡꯅ ꯍꯤꯡꯅ ꯃꯅꯨꯡ ꯑꯗꯨꯗ ꯑꯗꯨꯃꯛ ꯋꯥꯅ ꯁꯤꯔꯒꯗ꯭ꯔꯥ ꯈꯟꯗꯨꯅ ꯃꯍꯥꯛ ꯃꯤꯄꯥꯏꯗꯨꯅ ꯂꯣꯏꯔꯤ꯫ ꯁꯣꯝꯗ ꯅꯥꯀꯜ ꯑꯃꯗꯅ ꯑꯃꯥꯏꯕꯤ ꯒꯨꯟꯗꯥꯂꯩꯗꯤ ꯑꯗꯨꯝꯅ ꯃꯍꯥꯛꯀꯤ ꯌꯨꯝ ꯑꯗꯨ ꯃꯩ ꯊꯥꯔꯛꯄ ꯑꯗꯨꯗ ꯃꯍꯥꯛꯇꯤ ꯍꯔꯥꯎꯕꯅ ꯂꯣꯏꯔꯤ꯫ ꯃꯅꯨꯡꯗ ꯃꯍꯥꯛꯀꯤ ꯃꯄꯨꯔꯣꯏꯕ ꯑꯃꯗꯤ ꯃꯈꯣꯏ ꯅꯨꯄꯥ ꯃꯆꯥ ꯃꯉꯥ ꯑꯗꯣ ꯄꯨꯟꯗꯨꯅ ꯊꯅꯝꯂꯤꯕꯅꯤ꯫ ꯃꯔꯝ ꯑꯗꯨꯅ ꯃꯍꯥꯛꯇꯤ ꯃꯈꯣꯏ ꯇꯔꯨꯛ ꯁꯤꯔꯕꯗꯤ ꯃꯍꯥꯛꯀꯤ ꯁꯛꯇꯤ ꯑꯁꯦ ꯍꯦꯟꯒꯠꯀꯗꯧꯔꯤꯕꯅꯤ꯫ ꯑꯗꯨꯝꯅ ꯇꯧꯗꯨꯅ ꯂꯩꯀꯥꯏ ꯃꯌꯥꯝꯅ ꯌꯨꯝ ꯑꯗꯣ ꯃꯩ ꯊꯥꯔꯛꯄ ꯃꯇꯝ ꯑꯗꯨꯗ ꯈꯨꯜꯒꯤ ꯂꯥꯏꯕꯨꯡ ꯑꯗꯨꯒꯤ ꯁꯦꯂꯦꯡꯕꯗꯣ ꯂꯥꯛꯂꯤ꯫ ꯃꯍꯥꯛꯅ ꯂꯥꯛꯄꯗ ꯂꯩꯀꯥꯏ ꯃꯌꯥꯝꯅ ꯌꯨꯝ ꯑꯗꯨ ꯃꯩ ꯊꯥꯔꯝꯕ ꯑꯗꯨꯗ ꯃꯍꯥꯛꯅ "ꯌꯨꯝ ꯑꯗꯨ ꯃꯩ ꯊꯥꯒꯅꯨ, ꯌꯥꯝꯅ ꯊꯨꯅ ꯃꯨꯊꯠꯂꯨ" ꯍꯥꯏꯗꯨꯅ ꯂꯥꯎꯔꯛꯂꯤ꯫ ꯃꯍꯥꯛꯅ ꯑꯗꯨꯝꯅ ꯂꯥꯎꯔꯛꯄꯗꯒꯤ ꯂꯩꯀꯥꯏ ꯃꯌꯥꯝꯅ ꯀꯔꯤꯒꯨꯝꯕ ꯑꯃꯗꯤ ꯁꯣꯏꯗꯅ ꯂꯩꯔꯝꯂꯒꯅꯤ ꯈꯟꯗꯨꯅ ꯂꯩꯀꯥꯏ ꯃꯌꯥꯝ ꯇꯧꯗꯨꯅ ꯆꯥꯛꯄ ꯍꯧꯔꯛꯂꯕ ꯌꯨꯝꯒꯤ ꯃꯩ ꯑꯗꯣ ꯃꯨꯊꯠꯂꯤ꯫ ꯆꯥꯛꯄ ꯍꯧꯔꯛꯄꯗ ꯉꯥꯏꯔꯤꯕ ꯑꯣꯏꯕꯅꯤꯅ ꯃꯨꯊꯠꯄꯗꯤ ꯏꯔꯥꯏ ꯂꯥꯏꯅ ꯉꯝꯍꯧꯔꯤ꯫ ꯃꯇꯝ ꯑꯗꯨꯗ ꯃꯌꯥꯝꯅ ꯁꯦꯂꯨꯡꯕꯗ, "ꯏꯄꯨ ꯁꯦꯂꯨꯡꯕ, ꯀꯔꯤ ꯇꯧꯔꯕꯒꯦ? ꯑꯩꯈꯣꯏꯅ ꯌꯨꯝ ꯑꯁꯤ ꯃꯩ ꯊꯥꯗꯣꯛꯄꯗ ꯀꯔꯤ ꯇꯧꯔꯕꯒꯦ?" ꯑꯗꯨꯝꯅ ꯍꯪꯂꯛꯄꯗꯨꯗ ꯁꯦꯂꯨꯡꯕꯅ, "ꯑꯩ, ꯅꯈꯣꯏꯁꯤ ꯑꯣꯟꯊꯣꯛꯅ ꯄꯪꯂꯤꯗ꯫ ꯑꯃꯥꯏꯕꯤ ꯑꯁꯤꯒꯤ ꯌꯨꯝꯗ ꯀꯔꯤ ꯀꯔꯤ ꯂꯩꯔꯤꯕꯒꯦ ꯍꯥꯏꯕꯗꯣ ꯌꯦꯡꯒꯗꯕꯅꯤ꯫ ꯃꯍꯥꯛꯅ ꯂꯥꯏ ꯁꯥꯟꯅꯔꯝꯕꯒꯤ ꯄꯣꯠ ꯆꯩ ꯀꯌꯥ ꯑꯃ ꯂꯩꯔꯝꯒꯗꯧꯔꯤꯕꯅꯤ꯫ ꯃꯗꯨ ꯄꯨꯝꯅꯃꯛ ꯐꯥꯒꯠꯇꯨꯅ ꯃꯍꯥꯛꯄꯨ ꯃꯇꯤꯛ ꯆꯥꯕ ꯆꯩꯔꯥꯛ ꯄꯤꯒꯗꯕꯅꯤ꯫ ꯆꯪꯉꯨ, ꯀꯅꯥ ꯀꯅꯥ ꯏꯃꯨꯡ ꯑꯁꯤꯗ ꯂꯩꯕꯒꯦ ꯍꯥꯏꯕꯗꯣ ꯌꯦꯡꯕꯁꯨ ꯆꯠꯂꯨ꯫ ꯑꯗꯨꯒ ꯂꯩꯔꯝꯕ ꯄꯣꯠ ꯆꯩ ꯄꯨꯝꯅꯃꯛ ꯃꯍꯥꯛꯀꯤ ꯃꯃꯥꯡꯗ ꯄꯩꯗꯨꯅ ꯊꯝꯒꯗꯕꯅꯤ꯫" ꯑꯗꯨꯝꯅ ꯁꯦꯂꯨꯡꯕꯅ ꯍꯥꯏꯔꯛꯄ ꯑꯗꯨꯗ ꯃꯈꯣꯏ ꯅꯨꯄꯥ ꯃꯌꯥꯝ ꯑꯃ ꯏꯃꯨꯡ ꯑꯗꯨꯗ ꯆꯦꯟꯁꯤꯜꯂꯤ꯫ ꯃꯈꯣꯏꯅ ꯆꯦꯟꯁꯤꯜꯂꯛꯄꯗꯗꯤ ꯑꯉꯛꯄ ꯊꯧꯗꯣꯛ ꯑꯗꯣ ꯊꯦꯡꯅꯔꯤ꯫ ꯃꯗꯨꯗꯤ ꯃꯈꯣꯏꯅ ꯉꯁꯥꯏꯗꯒꯤ ꯃꯥꯡꯈ꯭ꯔꯦ ꯍꯥꯏꯗꯨꯅ ꯀꯣꯏꯊꯤ ꯊꯤꯔꯤꯕ ꯃꯈꯣꯏ ꯃꯉꯥ ꯑꯗꯣ ꯑꯃꯥꯏꯕꯤ ꯀꯨꯟꯗꯥꯂꯩꯒꯤ ꯌꯨꯝ ꯃꯅꯨꯡ ꯑꯗꯨꯗ ꯄꯨꯟꯗꯨꯅ ꯋꯥꯈꯜ ꯃꯥꯡꯂꯒ ꯇꯥꯔꯒ ꯂꯩꯔꯝꯕ ꯑꯃꯗꯤ ꯍꯦꯝꯕꯁꯨ ꯃꯃꯤꯠ ꯃꯅꯥ ꯇꯔꯨ ꯇꯔꯨ ꯄꯥꯡꯂꯒ ꯀꯔꯤꯃꯠꯇ ꯂꯦꯡ ꯑꯣꯠꯄ ꯉꯝꯗꯕ ꯑꯃꯒꯨꯝ ꯇꯥꯗꯨꯅ ꯂꯩꯔꯝꯕ ꯑꯗꯨꯗ ꯃꯈꯣꯏ ꯄꯨꯡꯉꯛ ꯉꯛꯈ꯭ꯔꯦ꯫ ꯃꯁꯤꯗꯒꯤ ꯆꯪꯉꯛꯂꯤꯕ ꯈꯨꯟꯖꯥ ꯄꯥꯈꯪ ꯃꯆꯥ ꯅꯍꯥꯁꯤꯡ ꯑꯗꯨꯅ ꯃꯈꯣꯏ ꯇꯔꯨꯛ ꯑꯗꯨꯕꯨ ꯄꯝꯗꯨꯅ ꯃꯄꯥꯟꯗ ꯄꯨꯊꯣꯔꯛꯂꯤ꯫ ꯉꯁꯥꯏꯗꯒꯤ ꯃꯥꯡꯈ꯭ꯔꯦ ꯍꯥꯏꯗꯨꯅ ꯀꯣꯏꯊꯤ ꯊꯤꯔꯤꯕ ꯃꯃꯥꯟꯅꯕ ꯃꯉꯥ ꯑꯗꯣ ꯋꯥꯈꯜ ꯃꯥꯡꯗꯨꯅ ꯊꯥꯡꯇꯣꯔꯛꯄ ꯑꯗꯨꯗꯗꯤ ꯂꯩꯔꯤꯕ ꯃꯌꯥꯝ ꯑꯗꯣ ꯉꯛꯄꯗ ꯈꯝ ꯊꯦꯡꯂꯩ꯫ ꯑꯗꯨꯒ ꯀꯨꯟꯗꯥꯂꯩꯒꯤ ꯃꯄꯨꯔꯣꯏꯕ ꯍꯦꯝꯕꯁꯨ ꯋꯥꯈꯜꯗꯤ ꯃꯥꯡꯗꯦ ꯍꯥꯏꯕꯕꯨ ꯀꯔꯤꯃꯠꯇ ꯂꯦꯡꯕ ꯑꯣꯠꯄ ꯉꯝꯗꯅ ꯐꯗ꯭ꯔꯥꯛ ꯐꯗ꯭ꯔꯥꯛ ꯄꯨꯊꯣꯔꯛꯄ ꯑꯗꯨꯗ ꯃꯈꯣꯏ ꯑꯃꯨꯛꯀ ꯍꯦꯟꯅ ꯉꯛꯂꯤ꯫ ꯃꯁꯤꯗꯒꯤ ꯍꯦꯝꯕꯗ ꯀꯔꯤ ꯀꯔꯝꯅ ꯇꯧꯔꯤꯕꯅꯣ ꯍꯥꯏꯗꯨꯅ ꯍꯪꯂꯤ꯫ ꯑꯗꯨꯕꯨ ꯍꯦꯝꯕ ꯍꯣꯏ ꯃꯥꯏ ꯑꯃꯠꯇ ꯍꯥꯏꯕ ꯉꯝꯗ꯭ꯔꯦ꯫ ꯃꯆꯤꯟꯗꯤ ꯀꯥꯕꯛ ꯀꯥꯕꯛ ꯂꯦꯡꯉꯤ, ꯑꯗꯨꯕꯨ ꯃꯈꯣꯜꯗꯤ ꯑꯃꯠꯇ ꯊꯣꯛꯇ꯭ꯔꯤ꯫ ꯃꯇꯝ ꯑꯗꯨꯗ ꯃꯌꯥꯝꯅ ꯑꯃꯥꯏꯕꯤ ꯀꯨꯟꯗꯥꯂꯩꯗ ꯑꯣꯟꯁꯤꯜꯂꯛꯇꯨꯅ ꯃꯈꯣꯏ ꯃꯉꯥ ꯑꯁꯤ ꯌꯥꯝꯅ ꯊꯨꯅ ꯒ꯭ꯌꯥꯟ ꯇꯥꯍꯜꯂꯨ ꯍꯥꯏꯗꯨꯅ ꯐꯨꯕ ꯆꯩꯕ ꯑꯃꯗꯤ ꯃꯁꯝ ꯐꯣꯏꯕꯅꯆꯤꯡꯕ ꯀꯌꯥ ꯑꯃ ꯇꯧꯔꯤ꯫ ꯑꯗꯨꯕꯨ ꯑꯃꯥꯏꯕꯤ ꯀꯨꯟꯗꯥꯂꯩꯗꯤ ꯂꯩꯔꯤꯕ ꯃꯤꯌꯥꯝꯁꯤꯡ ꯑꯗꯨꯗ ꯃꯃꯤꯠ ꯈꯥꯅ ꯃꯨꯟꯅ ꯌꯦꯡꯗꯨꯅ ꯂꯩꯔꯤ꯫ ꯑꯗꯨꯒ ꯃꯊꯃꯣꯏꯗ, "ꯅꯈꯣꯏ ꯑꯍꯤꯡꯁꯤꯗ ꯑꯣꯏꯔꯛꯈꯤꯁꯅꯨ, ꯅꯈꯣꯏ ꯈꯪꯒꯅꯤꯗꯅ ꯑꯩꯅ ꯀꯔꯤ ꯇꯧꯕ ꯉꯝꯕꯒꯦ ꯍꯥꯏꯕꯗꯣ꯫ ꯅꯈꯣꯏ ꯌꯦꯡꯉꯨ, ꯇꯤꯜꯂꯤꯕ ꯃꯤꯌꯥꯝ ꯅꯈꯣꯏ ꯁꯝꯖꯤ ꯈꯥꯏꯗꯨꯅ ꯆꯤꯜꯍꯟꯒꯦ꯫" ꯑꯁꯨꯝꯅ ꯑꯃꯥꯏꯕꯤ ꯀꯨꯟꯗꯥꯂꯩ ꯋꯥ ꯃꯆꯦꯠ ꯑꯃꯠꯇ ꯉꯥꯡꯗꯅ ꯂꯩꯔꯤꯕ ꯃꯌꯥꯝꯁꯤꯡ ꯑꯗꯨꯗ ꯃꯃꯤꯠ ꯈꯥꯅ ꯈꯥꯅ ꯌꯦꯡꯗꯨꯅ ꯂꯩꯔꯤ꯫ ꯑꯗꯨꯝꯅ ꯂꯩꯔꯤꯉꯩ ꯃꯇꯝ ꯑꯗꯨꯗ ꯁꯦꯂꯨꯡꯕꯅ ꯆꯪꯁꯤꯜꯂꯛꯂꯒ, "ꯍꯥꯏ ꯀꯨꯟꯗꯥꯂꯩ, ꯑꯩꯈꯣꯏꯗꯤ ꯅꯪꯕꯨ ꯆꯤꯡꯅꯕꯁꯦ ꯌꯥꯝꯅ ꯀꯨꯏꯔꯕꯅꯤ꯫ ꯀꯔꯤꯒꯤꯅꯣ ꯅꯪꯅ ꯁꯤꯒꯨꯝꯕ ꯊꯕꯛ ꯑꯁꯦ ꯇꯧꯔꯤꯕꯁꯤꯕꯣ? ꯁꯦ, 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 ꯀꯔꯤꯁꯨ ꯈꯪꯒꯗ꯭ꯔꯕ ꯅꯨꯄꯥ ꯃꯆꯥ ꯃꯉꯥꯁꯦ ꯑꯃꯨꯛꯇ ꯒ꯭ꯌꯥꯟ ꯇꯥꯍꯜꯂꯨ꯫ ꯅꯠꯇ꯭ꯔꯕꯗꯤ ꯅꯪ ꯑꯩꯈꯣꯏ ꯃꯌꯥꯝꯅ ꯐꯨꯕꯗꯗ ꯁꯤꯔꯒꯅꯤꯅꯦ꯫ ꯑꯗꯨꯒ ꯅꯍꯥꯛꯅ ꯄꯥꯏꯁꯤꯟꯈꯤꯕ ꯈꯨꯜꯒꯤ ꯊꯥꯡꯁꯥꯡ ꯑꯗꯨꯁꯨ ꯅꯍꯥꯛꯅ ꯄꯨꯊꯣꯔꯛꯀꯗꯕꯅꯤ꯫ ꯅꯠꯇ꯭ꯔꯕꯗꯤ ꯅꯍꯥꯛ ꯑꯐꯕ ꯑꯣꯏꯔꯣꯏ꯫ ꯍꯥꯏ, ꯀꯅꯥ ꯀꯅꯥ ꯂꯩ? ꯃꯍꯥꯛꯀꯤ ꯏꯃꯨꯡꯗ ꯆꯪꯗꯨꯅ ꯊꯥꯡ ꯑꯗꯨ ꯂꯩꯕ꯭ꯔꯥ ꯌꯦꯡꯉꯨꯆꯣ, ꯆꯠꯂꯨ꯫" ꯑꯗꯨꯝꯅ ꯍꯥꯏꯔꯛꯄꯗꯨꯗ ꯃꯈꯣꯏ ꯃꯌꯥꯝꯅ ꯏꯃꯨꯡ ꯑꯗꯨꯗ ꯆꯦꯟꯁꯤꯟꯗꯨꯅ ꯊꯥꯡ ꯑꯗꯨ ꯂꯩꯕ꯭ꯔꯥ ꯍꯥꯏꯗꯨꯅ ꯀꯣꯔꯣ ꯀꯣꯔꯣ ꯑꯣꯈꯥꯏꯗꯨꯅ ꯊꯤꯔꯤ꯫ ꯑꯗꯨꯕꯨ ꯀꯔꯤ ꯑꯃꯠꯇꯗꯤ ꯂꯩꯇꯦ꯫ ꯊꯥꯡ ꯑꯗꯨ ꯐꯅ ꯌꯥꯝꯅ ꯊꯤꯔꯕꯁꯨ ꯏꯃꯨꯡ ꯑꯗꯨꯗ ꯂꯩꯇ꯭ꯔꯕꯗꯨꯗꯗꯤ ꯃꯈꯣꯏ ꯊꯣꯔꯛꯂꯒ ꯊꯥꯡ ꯑꯗꯨꯗꯤ ꯂꯩꯍꯧꯗꯦ, ꯑꯗꯨꯒ ꯃꯍꯥꯛꯅ ꯂꯥꯏ ꯁꯥꯟꯅꯕꯒꯤ ꯄꯣꯠꯂꯝ ꯃꯥꯜꯂꯤ ꯍꯥꯏꯗꯨꯅ ꯐꯤ ꯑꯃꯨꯕꯅ ꯌꯣꯝꯕ ꯃꯌꯣꯝ ꯃꯌꯥꯝ ꯑꯃ ꯄꯨꯊꯣꯔꯛꯂꯤ꯫ ꯃꯌꯣꯝꯁꯤꯡ ꯑꯗꯣ ꯍꯥꯡꯗꯣꯛꯇꯨꯅ ꯌꯦꯡꯂꯨꯕꯗꯗꯤ ꯀꯔꯤꯅꯣ ꯈꯪꯗꯕ ꯄꯣꯠꯂꯝ ꯃꯌꯥꯝ ꯑꯃꯁꯨ ꯌꯥꯎꯔꯤ, ꯑꯗꯨꯒ ꯁꯔꯨꯒꯤ ꯃꯇꯦꯛꯁꯤꯡ ꯃꯥꯡꯕ ꯈꯔꯁꯨ ꯊꯦꯡꯅꯔꯤ꯫ ꯃꯗꯨ ꯎꯕꯗ ꯃꯌꯥꯝꯅ ꯑꯃꯥꯏꯕꯤ ꯀꯨꯟꯗꯥꯂꯩꯗ ꯐꯨ ꯐꯨꯗꯨꯅ "ꯁꯤ ꯀꯔꯤꯅꯣ?" ꯍꯥꯏꯗꯨꯅ ꯍꯪꯂꯤ꯫ ꯑꯗꯨꯕꯨ ꯀꯨꯟꯗꯥꯂꯩ ꯍꯧꯖꯤꯛ ꯐꯥꯎꯕ ꯋꯥ ꯃꯆꯦꯠ ꯑꯃꯠꯇ ꯉꯥꯡꯗꯦ꯫ ꯃꯇꯝ ꯑꯗꯨꯗ ꯃꯌꯥꯝꯅ ꯑꯅꯝ ꯀꯜꯂꯤ ꯍꯥꯏꯗꯨꯅ ꯃꯍꯥꯛꯄꯨ ꯐꯨꯕ ꯆꯩꯕꯁꯨ ꯂꯦꯞꯇꯦ꯫ ꯏꯍꯤꯡ ꯅꯥꯍꯤꯡ ꯁꯥꯔꯕ ꯐꯥꯎꯕ ꯑꯃꯥꯏꯕꯤ ꯀꯨꯟꯗꯥꯂꯩ ꯋꯥ ꯃꯆꯦꯠ ꯑꯃꯠꯇ ꯉꯥꯡꯗꯅ ꯑꯍꯤꯡꯒꯤ ꯃꯇꯝ ꯑꯣꯏꯔꯛꯄ ꯉꯥꯏꯗꯨꯅ ꯂꯩꯈꯤ꯫ ꯋꯥꯔꯤ ꯑꯁꯤꯒꯤ ꯇꯔꯦꯠꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫